ꯑꯍꯥꯟꯕꯗ ꯃꯔꯨꯑꯣꯏꯕ ꯄꯥꯎ꯫ IDPꯁꯤꯡꯗꯤ ꯌꯨꯝꯗ ꯍꯟꯅꯤꯡꯂꯦ, ꯃꯔꯛꯇ ꯂꯩꯕ ꯑꯩꯈꯣꯏꯅ ꯃꯈꯥ ꯇꯥꯅ ꯈꯠꯅꯅꯕ ꯁꯤꯜꯂꯤꯕꯁꯤ ꯀꯔꯤꯒꯤꯅꯣ ꯍꯥꯏꯅ ꯁꯤꯡꯖꯃꯩ ꯀꯦꯟꯗ꯭ꯔꯒꯤ MLA Y ꯈꯦꯝꯆꯥꯟꯅ ꯍꯪꯂꯤ꯫ ꯂꯥꯟꯖꯦꯟꯅꯔꯤꯕ IDPꯁꯤꯡꯒꯤ ꯑꯋꯥꯕ ꯌꯦꯡꯕꯤꯔꯒ ꯆꯍꯤ ꯂꯣꯏꯕ ꯑꯃꯁꯨꯡ ꯑꯅꯧꯕ ꯆꯍꯤꯒꯤ ꯊꯧꯔꯝ ꯆꯥꯎꯅ ꯄꯥꯡꯊꯣꯛꯄꯤꯗꯅꯕ ꯏꯔꯝꯗꯝ ꯀꯟꯕ ꯂꯨꯞ ꯏꯀꯜꯅ ꯍꯥꯏꯔꯤ꯫ ꯑꯃꯗꯤ ꯀꯥꯡꯄꯣꯛꯄꯤ ꯑꯃꯗꯤ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯑꯦꯀꯔ 600 ꯂꯣꯝꯗ ꯊꯥꯔꯝꯕ ꯄꯣꯄꯤ ꯁꯦꯀ꯭ꯌꯨꯔꯤꯇꯤꯅ ꯃꯥꯡꯍꯟꯈ꯭ꯔꯦ꯫ ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ IDPꯁꯤꯡꯗꯤ ꯌꯨꯝꯗ ꯍꯟꯅꯤꯡꯂꯦ, ꯃꯔꯛꯇ ꯂꯩꯕ ꯑꯩꯈꯣꯏꯅ ꯃꯈꯥ ꯇꯥꯅ ꯈꯠꯅꯅꯕ ꯁꯤꯜꯂꯤꯕꯁꯤ ꯀꯔꯤꯒꯤꯅꯣ ꯍꯥꯏꯅ ꯁꯤꯡꯖꯃꯩ ꯀꯦꯟꯗ꯭ꯔꯒꯤ MLA Y ꯈꯦꯝꯆꯥꯟꯅ ꯍꯪꯂꯛꯂꯤ꯫ ꯋꯥꯍꯪ ꯑꯁꯤ All India Federation of Master Printers, New Delhi ꯑꯃꯗꯤ All Manipur Printing Technologists Associationꯅ ꯁꯤꯟꯗꯨꯅ ꯍꯣꯇꯦꯜ ꯀ꯭ꯂꯥꯁꯤꯛ ꯒ꯭ꯔꯥꯟꯗꯦꯗ ꯄꯥꯡꯊꯣꯛꯈꯤꯕ Romancing Print: Roles of Printing in Modern Education and Road Show ꯄꯥꯃꯦꯛꯁ 2026ꯀꯤ national seminar ꯍꯧꯗꯣꯛꯄꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯑꯝꯇꯥꯒꯤ ꯄ꯭ꯔꯁꯤꯗꯦꯟꯠ Y ꯁꯃꯔꯦꯟꯗ꯭ꯔ, AIFMPꯒꯤ vice president east doctor N ꯁꯔꯠꯆꯟꯗ꯭ꯔ, ꯄꯥꯃꯦꯛꯁ and Bharat print ꯑꯦꯛꯁꯄꯣꯒꯤ chairman Tushar V ꯙꯣꯇꯦ, organising committee ꯑꯝꯇꯥꯒꯤ chairman S ꯁꯨꯔꯖꯤꯠꯅꯆꯤꯡꯕꯁꯤꯡ ꯁꯔꯨꯛ ꯌꯥꯈꯤ꯫ ꯊꯧꯔꯝꯒ ꯃꯔꯤ ꯂꯩꯅꯅ S ꯁꯨꯔꯖꯤꯠꯅ ꯄ꯭ꯔꯤꯟꯇꯤꯡ ꯂꯝꯗ ꯍꯦꯟꯅ ꯃꯁꯛ ꯑꯅꯧꯕ ꯀꯔꯤ ꯂꯩ ꯑꯃꯗꯤ ꯃꯊꯪ ꯆꯍꯤꯒꯤ ꯖꯅꯋꯥꯔꯤ 27ꯇꯒꯤ ꯃꯨꯝꯕꯥꯏꯗ ꯅꯨꯃꯤꯠ 4ꯅꯤ ꯆꯠꯊꯒꯗꯕ ꯄ꯭ꯔꯤꯟꯇꯤꯡ ꯃꯁꯤꯟ ꯀꯌꯥ ꯎꯠꯀꯗꯕ ꯑꯦꯛꯖꯤꯕꯤꯁꯟ ꯄꯥꯃꯦꯛꯁꯀꯤ ꯃꯔꯝꯗ ꯍꯦꯟꯅ ꯈꯪꯃꯤꯟꯅꯅꯕ ꯊꯧꯔꯝ ꯑꯁꯤ ꯁꯤꯟꯕꯅꯤ ꯍꯥꯏꯈꯤ꯫ ꯈꯦꯝꯆꯥꯟꯅ ꯃꯈꯥ ꯇꯥꯈꯤꯕꯗ, ꯍꯟꯗꯛ ꯀꯥꯝꯖꯣꯡ ꯆꯠꯄꯒꯤ ꯂꯝꯕꯤꯗ ꯂꯤꯇꯥꯟꯗ ꯀꯨꯀꯤ IDPꯁꯤꯡ ꯎꯅꯔꯛꯄꯗꯨꯗ ꯃꯈꯣꯏꯁꯨ ꯌꯨꯝꯗ ꯍꯟꯅꯤꯡꯏ ꯍꯥꯏꯔꯛꯈꯤ꯫ ꯃꯩꯇꯩ IDPꯁꯤꯡꯁꯨ ꯌꯨꯝꯗ ꯍꯟꯖꯒꯦ ꯍꯥꯏꯗꯨꯅ ꯈꯣꯡꯖꯪ ꯆꯪꯁꯤꯜꯂꯤ꯫ IDP ꯄꯨꯝꯅꯃꯛ ꯌꯨꯝꯗ ꯍꯟꯅꯤꯡꯂꯕꯁꯨ ꯔꯤꯂꯤꯐ ꯀꯦꯝꯞꯇ ꯂꯩꯇꯕ ꯃꯔꯛꯇ ꯂꯩꯕ ꯈꯔꯅ ꯏꯔꯥꯡ ꯁꯥꯒꯠꯅꯕ ꯍꯣꯠꯅꯗꯨꯅ ꯂꯩꯔꯤꯕꯁꯤ ꯑꯉꯛꯄ ꯐꯥꯎꯏ꯫ ꯃꯅꯤꯄꯨꯔ ꯁꯦꯝꯂꯛꯄꯗ ꯐꯨꯔꯨꯞ ꯀꯌꯥ ꯄꯨꯜꯂꯒ ꯁꯦꯝꯕꯅꯤ ꯍꯥꯏꯕꯁꯤ ꯀꯥꯎꯊꯣꯛꯇꯕ ꯐꯩ꯫ ꯑꯩꯈꯣꯏ ꯑꯃꯅ ꯑꯃꯕꯨ ꯊꯥꯗꯣꯛꯅꯕ ꯌꯥꯔꯣꯏ ꯍꯥꯏꯅ ꯃꯈꯥ ꯇꯥꯈꯤ꯫ ꯏꯀꯨꯏ ꯀꯨꯏꯗꯅ ꯑꯩꯁꯦ ꯀꯥꯝꯖꯣꯡ ꯆꯠꯄꯒꯤ ꯂꯝꯕꯤꯗ ꯂꯤꯇꯥꯟꯗ ꯑꯩꯈꯣꯏꯒ ꯇꯤꯟꯅꯕ ꯇꯥꯡꯈꯨꯜ ꯃꯆꯥ ꯑꯃꯒꯤ ꯍꯣꯇꯦꯜ ꯍꯥꯡꯉꯤ, ꯉꯥꯛꯇ ꯆꯪꯕꯤꯌꯨ ꯍꯥꯏꯅ ꯆꯪꯕꯅꯤ꯫ ꯁꯣ, ꯇꯥꯡꯈꯨꯜ ꯏꯆꯤꯜ ꯏꯅꯥꯎꯁꯤꯡꯗꯨꯅ ꯁꯤꯗ ꯀꯩꯊꯦꯜ ꯐꯝꯃꯤꯁꯤꯡꯁꯦ ꯀꯨꯀꯤꯒꯤ ꯏꯆꯥꯁꯤꯡ, ꯀꯨꯀꯤꯒꯤ ꯏꯆꯦꯁꯤꯡ ꯉꯥꯛꯇꯅꯤ꯫ ꯅꯪ ꯈꯤꯇꯪ ꯄꯣꯠ ꯂꯩꯕꯤꯔꯝꯃꯗꯤ ꯖꯁ ꯀꯩꯅꯣꯝ ꯐꯤꯜ ꯇꯧꯕꯁꯨ ꯌꯥꯏ ꯍꯥꯏ꯫ ꯁꯦꯟꯖꯥꯡ ꯂꯩꯔꯦ ꯈꯣꯠꯂꯦ, ꯃꯣꯏꯒꯤ ꯁꯥ ꯌꯥꯜꯂꯝꯕ ꯂꯩꯔꯦ ꯈꯣꯠꯂꯦ, ꯁꯨꯝ ꯋꯥꯔꯤ ꯁꯥꯟꯅꯕꯗ ꯃꯣꯏꯁꯨ ꯌꯥꯝ ꯅꯨꯡꯁꯤꯅ ꯇꯧꯔꯛꯏ꯫ ꯑꯦꯠ the ꯁꯦꯝ ꯇꯥꯏꯝ, ꯂꯩꯔꯝꯃꯤꯕꯁꯤꯡꯗꯨꯒꯤ ꯃꯔꯛꯇꯒꯤ ꯈꯔ ꯑꯃ ꯁꯤꯗ IDP ꯂꯩ, ꯑꯁꯤꯁꯨ ꯈꯔ ꯆꯪꯕꯤꯔꯝꯃꯗꯤ ꯐꯅꯤ, ꯃꯣꯏ ꯌꯥꯝ ꯋꯥꯕꯅꯤ ꯍꯥꯏ꯫ ꯁꯣ, ꯑꯩꯉꯣꯟꯗ ꯀꯔꯤꯒꯨꯝꯕ ꯑꯃꯠꯇ ꯈꯟꯗꯅ ꯀꯩꯁꯨ ꯀꯥꯏꯗꯦ, ꯆꯪꯉꯨ ꯁꯤꯅ ꯑꯩꯈꯣꯏ ꯄꯨꯂꯞ ꯆꯪꯉꯤ꯫ ꯁꯣ, ꯊꯦꯡꯅꯕꯁꯤꯡ ꯋꯥꯔꯤ ꯁꯥꯕ ꯃꯇꯝꯗ ꯃꯈꯣꯏ ꯌꯨꯝꯗ ꯍꯟꯅꯤꯡꯉꯤ ꯂꯣꯏ ꯍꯥꯏꯍꯧꯋꯤ꯫ ꯆꯞ ꯃꯥꯟꯅꯅ ꯃꯩꯇꯩꯒꯤ IDPꯗ ꯂꯩꯔꯤꯁꯤꯡꯁꯤꯁꯨ ꯌꯨꯝ ꯍꯟꯅꯤꯡꯉꯦ ꯂꯣꯏꯅ ꯍꯥꯏ, ꯃꯣꯏꯁꯨ ꯌꯨꯝ ꯍꯟꯅꯤꯡꯉꯦ ꯂꯣꯏ ꯍꯥꯏ꯫ ꯑꯗꯨ ꯑꯣꯏꯔꯒꯗꯤ ꯃꯔꯛꯇ ꯂꯩꯔꯤꯕ ꯑꯩꯈꯣꯏ ꯃꯌꯥꯝꯅ ꯃꯈꯥ ꯇꯥꯅ ꯈꯠꯅꯅꯕ ꯁꯤꯟꯗꯣꯏꯁꯤ ꯀꯔꯤꯒꯤꯅꯣ ꯁꯤ? ꯑꯩꯒꯤꯁꯤ ꯀꯝꯃꯨꯅꯤꯇꯤ ꯑꯃꯗ ꯍꯥꯏꯖꯕ ꯅꯠꯇꯦꯀꯣ, ꯄꯨꯝꯅꯃꯛꯇ ꯍꯥꯏꯖꯕꯅꯤ꯫ ꯃꯔꯝꯗꯤ ꯗ ꯀꯝꯄꯣꯅꯦꯟ ꯑꯣꯐ ꯃꯅꯤꯄꯨꯔꯁꯤ 36 ꯀꯝꯃꯨꯅꯤꯇꯤꯅꯤ꯫ ꯃꯅꯤꯄꯨꯔ ꯀꯟꯕ, ꯃꯅꯤꯄꯨꯔ ꯁꯤ ꯌꯧꯅ ꯃꯅꯤꯄꯨꯔ ꯁꯦꯝꯃꯛꯏꯁꯤ ꯀꯝꯃꯨꯅꯤꯇꯤ 33ꯁꯤꯅ ꯄꯨꯜꯂꯒ ꯁꯦꯝꯃꯛꯈꯤꯕꯅꯤ꯫ ꯑꯗꯨꯅ ꯑꯩꯈꯣꯏ ꯑꯄꯨꯟꯕꯒꯤ ꯈꯜꯂꯀꯥꯟꯗ ꯄꯨꯟꯅ ꯍꯤꯡꯃꯤꯟꯅꯅꯕ ꯉꯁꯤꯒꯤ ꯃꯤꯔꯣꯟꯒꯤ ꯁꯣ ꯀꯣꯜ ꯏꯖꯨꯀꯦꯇꯦꯠ ꯍꯥꯏꯁꯤꯔꯥ, ꯂꯔꯅꯦꯠ ꯍꯥꯏꯁꯤꯔꯥ, ꯍꯥꯏꯗꯤ ꯑꯍꯜ ꯂꯃꯟ, ꯃꯃꯥ ꯃꯄꯥ ꯑꯣꯏꯕ ꯀꯌꯥꯅ ꯃꯆꯥ ꯌꯪ ꯖꯦꯅꯦꯔꯦꯁꯟꯁꯤꯕꯨ ꯈꯔ ꯐꯥꯊꯕꯤꯔꯀꯥꯟꯗ ꯆꯪꯅꯕ, ꯅꯨꯡꯁꯤꯅꯕ ꯌꯥꯕ ꯃꯅꯤꯄꯨꯔ ꯑꯃ ꯁꯦꯝꯃꯤꯟꯅꯁꯤ ꯍꯥꯏꯅ ꯍꯥꯏꯖꯔꯀꯥꯟꯗ ꯑꯩ ꯇꯦꯟꯖꯔꯤ, ꯄꯨꯝꯅꯃꯛꯄꯨ ꯊꯥꯒꯠꯆꯔꯤ꯫ IDPꯁꯤꯡꯒꯤ ꯑꯋꯥꯕ ꯌꯦꯡꯕꯤꯔꯒ ꯆꯍꯤ ꯂꯣꯏꯕ ꯑꯃꯁꯨꯡ ꯑꯅꯧꯕ ꯆꯍꯤꯒꯤ ꯊꯧꯔꯝ ꯆꯥꯎꯅ ꯄꯥꯡꯊꯣꯛꯇꯅꯕ ꯏꯔꯝꯗꯝ ꯀꯟꯕ ꯂꯨꯞ ꯏꯀꯜꯒꯤ ꯃꯥꯏꯀꯩꯗꯒꯤ ꯐꯣꯡꯗꯣꯔꯛꯂꯤ꯫ ꯂꯝꯕꯣꯏ ꯈꯨꯜꯗ ꯂꯩꯕ ꯏꯀꯜ ꯑꯣꯐꯤꯁꯇ ꯄꯥꯎꯃꯤꯁꯤꯡꯒ ꯎꯅꯕꯗ ꯏꯀꯜꯒꯤ ꯖꯦꯅꯔꯦꯜ ꯁꯦꯀ꯭ꯔꯦꯇꯔꯤ ꯁꯔꯥꯡꯊꯦꯝ ꯔꯣꯃꯦꯁꯅ ꯐꯣꯡꯗꯣꯛꯈꯤꯕꯗ, ꯏꯪ 2023 ꯃꯦ 3ꯗꯒꯤ ꯍꯧꯗꯨꯅ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯗ ꯂꯥꯟꯗꯥꯔꯛꯄꯗꯒꯤ ꯉꯁꯤ ꯐꯥꯎꯕ ꯃꯁꯥꯒꯤ ꯃꯌꯨꯝꯗ ꯍꯟꯖꯤꯟꯕ ꯉꯝꯗꯅ ꯔꯤꯂꯤꯐ ꯀꯦꯝꯞꯇ ꯑꯋꯥꯕ ꯈꯥꯡꯂꯤꯕ ꯏꯔꯩꯆꯥꯁꯤꯡꯒꯤ ꯌꯦꯡꯂꯒ ꯑꯩꯈꯣꯏꯒꯤ ꯅꯥꯠꯀꯤ ꯊꯧꯔꯝꯁꯨ ꯑꯣꯏꯗꯕ ꯕꯥꯏ ꯕꯥꯏ ꯅ꯭ꯌꯨ ꯌꯔꯒꯤ ꯊꯧꯔꯝ ꯑꯁꯤ ꯀꯥ ꯍꯦꯟꯅ ꯆꯥꯎꯅ ꯇꯧꯕꯤꯒꯅꯨ꯫ ꯍꯟꯗꯛ ꯅꯧꯅ ꯀꯨꯀꯤ ꯅꯥꯔꯀꯣ ꯇꯦꯔꯣꯔꯤꯁꯠꯁꯤꯡꯅ ꯃꯩꯇꯩ ꯇꯥꯕ ꯈꯨꯜꯗ ꯕꯣꯝ ꯑꯃꯗꯤ ꯅꯣꯡꯃꯩ ꯀꯥꯞꯁꯤꯟꯕ ꯍꯧꯔꯛꯂꯕꯁꯨ ꯂꯩꯉꯥꯛꯀꯤ ꯃꯥꯏꯀꯩꯗꯒꯤ ꯄꯦꯟꯅꯤꯡꯉꯥꯏ ꯑꯣꯏꯕ ꯄꯥꯎꯈꯨꯝ ꯄꯤꯕ ꯂꯩꯇ꯭ꯔꯤꯕꯅ ꯍꯧꯖꯤꯛꯁꯨ ꯀꯔꯝꯕ ꯅꯨꯃꯤꯠꯇ ꯀꯗꯥꯏꯗ ꯑꯦꯇꯦꯛ ꯇꯧꯔꯛꯀꯅꯤ ꯍꯥꯏꯕ ꯈꯪꯗꯕ ꯌꯥꯝꯅ ꯂꯨꯕ ꯇꯥꯟꯐꯝ ꯑꯃꯗ ꯂꯩꯔꯤꯕꯅꯤ ꯍꯥꯏꯕꯁꯤꯁꯨ ꯅꯤꯡꯁꯤꯡꯃꯤꯟꯅꯁꯤ꯫ ꯂꯩꯉꯥꯛꯅ ꯑꯊꯨꯕꯗ IDP ꯄꯨꯝꯅꯃꯛ ꯃꯁꯥꯒꯤ ꯃꯌꯨꯝꯗ ꯍꯟꯖꯤꯜꯍꯜꯂꯨ ꯍꯥꯏꯅꯁꯨ ꯃꯈꯥ ꯇꯥꯈꯤ꯫ IDPꯁꯤꯡꯅ ꯃꯌꯨꯝꯗ ꯍꯟꯖꯤꯟꯕ ꯉꯝꯗ꯭ꯔꯤꯕ, ꯍꯟꯖꯤꯜꯂꯨꯕ ꯈꯔꯗꯁꯨ ꯀꯨꯀꯤ ꯃꯤꯂꯤꯇꯦꯟꯠꯁꯤꯡꯅ ꯇꯣꯔꯨꯡ ꯃꯪꯂꯥꯗ ꯅꯣꯡꯃꯩ ꯀꯥꯞꯊꯔꯛꯇꯅ ꯑꯆꯧꯕ ꯑꯦꯇꯦꯛ ꯇꯧꯔꯛꯏꯕ ꯁꯤꯒꯤ ꯃꯌꯥꯝꯁꯤꯒꯤ ꯌꯦꯡꯉꯨꯔꯀꯥꯟꯗ ꯍꯟꯗꯛ ꯆꯍꯤ 2023 2025 ꯑꯁꯤꯒꯤ ꯕꯥꯏ ꯕꯥꯏ ꯑꯃꯗꯤ ꯂꯥꯛꯀꯗꯧꯔꯤꯕ ꯆꯍꯤ 2026 ꯑꯁꯤꯒꯤ ꯅ꯭ꯌꯨ ꯌꯔꯒꯤ ꯁꯦꯂꯦꯕ꯭ꯔꯦꯁꯟ ꯑꯁꯤ ꯑꯩꯈꯣꯏ ꯃꯅꯤꯄꯨꯔꯗ ꯂꯩꯔꯤꯕ ꯃꯤꯄꯨꯝ ꯈꯨꯗꯤꯡꯃꯛꯅ ꯍꯔꯥꯎ ꯀꯨꯝꯍꯩ ꯄꯥꯡꯊꯣꯛꯇꯅ, ꯅꯨꯡꯉꯥꯏꯗꯅ, ꯑꯗꯩ ꯀꯨꯝꯍꯩ ꯍꯔꯥꯎ ꯇꯧꯗꯅ ꯇꯧꯕꯤꯕꯁꯦ ꯑꯩꯈꯣꯏ ꯁꯥꯏꯠꯇꯒꯤ ꯇꯧꯕꯤꯒꯅꯨ ꯍꯥꯏꯅ ꯑꯩꯈꯣꯏꯅ ꯔꯤꯀ꯭ꯋꯦꯁ ꯇꯧꯖꯔꯤ꯫ ꯂꯣꯏꯅ ꯂꯣꯏꯅꯅ ꯑꯩꯈꯣꯏꯒꯤ ꯍꯟꯗꯛꯀꯤ ꯗꯤꯁꯦꯝꯕꯔ ꯊꯥ ꯑꯁꯤꯗ IDPꯁꯤꯡ ꯑꯁꯤ ꯒꯚꯔꯟꯃꯦꯟꯠꯅ ꯃꯥꯒꯤ ꯍꯥꯟꯅꯒꯤ ꯃꯐꯝ ꯃꯐꯝꯗ ꯍꯟꯖꯤꯟꯍꯟꯒꯅꯤ ꯍꯥꯏꯔꯤꯕꯁꯦ, ꯃꯁꯤꯁꯨ ꯍꯟꯖꯤꯟꯍꯟꯅꯕ ꯒꯚꯔꯟꯃꯦꯟꯠꯅ ꯍꯣꯠꯅꯍꯟꯕꯤꯌꯨ꯫ ꯑꯗꯨꯒ IDPꯁꯤꯡꯅ ꯍꯟꯖꯤꯟꯅꯕ ꯍꯣꯠꯅꯕ ꯃꯇꯝꯗꯁꯨ ꯑꯩꯈꯣꯏ ꯏꯀꯜꯒꯤ ꯁꯥꯏꯠꯇꯒꯤ ꯐꯨꯜ ꯁꯄꯣꯔꯠ ꯇꯧꯒꯅꯤ ꯍꯥꯏꯅ ꯑꯩꯈꯣꯏ ꯃꯅꯤꯄꯨꯔ ꯃꯤꯌꯥꯝꯗ ꯑꯩꯈꯣꯏ ꯏꯀꯜꯒꯤ ꯁꯥꯏꯠꯇꯒꯤ ꯊꯝꯖꯩ꯫ ꯊꯧꯔꯝ ꯑꯗꯨꯗ ꯏꯀꯜꯒꯤ ꯄ꯭ꯔꯦꯁꯤꯗꯦꯟꯠ H ꯏꯕꯣꯍꯟꯕꯤꯅ ꯃꯔꯤ ꯂꯩꯅꯕ ꯑꯣꯊꯣꯔꯤꯇꯤꯅ ꯗꯣꯂꯥꯏꯊꯥꯕꯤ ꯕꯔꯥꯖ ꯑꯊꯨꯕꯗ ꯁꯦꯝꯖꯤꯟꯗꯨꯅ ꯆꯤꯟꯖꯥꯛꯇ ꯃꯤꯄꯥꯜ ꯇꯥꯡꯗꯅꯕ ꯍꯣꯠꯅꯕꯗ ꯃꯇꯦꯡ ꯄꯥꯡꯕꯤꯅꯕ ꯑꯄꯤꯜ ꯇꯧꯈꯤ꯫ ꯍꯧꯖꯤꯛ ꯍꯧꯖꯤꯛ ꯑꯁꯤ ꯑꯩꯈꯣꯏ ꯆꯤꯟꯖꯥꯛꯇ ꯃꯤꯄꯥꯟ ꯇꯥꯡꯗꯅꯕ, ꯄꯣꯠꯊꯣꯛ ꯍꯦꯟꯅ ꯄꯨꯊꯣꯛꯅꯕꯒꯤꯗꯃꯛꯇ ꯁꯔꯀꯥꯔꯅꯁꯨ ꯄꯥꯏꯈꯠꯄꯤꯔꯤꯕ ꯏꯔꯤꯒꯦꯁꯟꯅꯆꯤꯡꯕ ꯄꯥꯏꯈꯠꯄꯤꯔꯤꯕꯁꯤꯒꯤ ꯃꯅꯨꯡꯗ ꯗꯣꯂꯥꯏꯊꯥꯕꯤ ꯗꯥꯝ ꯍꯥꯏꯗꯅ ꯈꯪꯅꯕ ꯑꯁꯤ ꯏꯁꯤꯡ ꯃꯇꯤꯛ ꯆꯥꯅ ꯄꯤꯕꯤꯗꯨꯅ, ꯑꯁꯤꯒꯤ ꯑꯀꯣꯏꯕꯗ ꯗꯣꯂꯥꯏꯊꯥꯕꯤ ꯗꯥꯝꯅ ꯏꯁꯤꯡ ꯆꯥꯕ ꯖꯒꯥꯗ ꯑꯀꯣꯏꯕꯗ ꯂꯩꯖꯔꯤꯕ ꯂꯧꯃꯤ ꯁꯤꯟꯃꯤ ꯃꯌꯥꯝ ꯑꯁꯤꯅ ꯍꯣꯠꯅꯖꯔꯤꯕ ꯍꯤꯡꯒꯣꯜ ꯀꯣꯏꯕ ꯑꯃꯗꯤ ꯐꯥꯁ ꯀ꯭ꯔꯣꯞꯅ ꯇꯧꯅꯕꯒꯤ ꯊꯧꯔꯥꯡ ꯇꯧꯖꯔꯤꯕ ꯑꯁꯤꯗ ꯃꯥꯏ ꯄꯥꯛꯅꯕꯒꯤꯗꯃꯛꯇ ꯗꯣꯂꯥꯏꯊꯥꯕꯤ ꯗꯥꯝ ꯑꯁꯤ ꯑꯊꯨꯕ ꯃꯇꯝꯗ ꯁꯦꯝꯖꯤꯟꯗꯨꯅ ꯏꯁꯤꯡ ꯊꯥꯕꯤꯅꯕꯒꯤꯗꯃꯛꯇ ꯒꯣꯔꯃꯦꯟ ꯄꯥꯏꯕꯤꯔꯤꯕ ꯁꯤꯒꯤ ꯃꯥꯏꯀꯩꯗ ꯏꯀꯜꯒꯤ ꯃꯥꯏꯀꯩꯗꯒꯤ ꯅꯤꯡꯁꯤꯡꯖꯔꯤ꯫ ꯀꯥꯡꯄꯣꯛꯄꯤ ꯗꯤꯁꯇ꯭ꯔꯤꯛꯀꯤ L ꯁꯤꯃꯣꯜ, ꯖꯥꯡꯅꯣꯝꯐꯥꯏ ꯑꯃꯁꯨꯡ SP ꯉꯥꯏꯃꯨꯟ ꯑꯦꯔꯤꯌꯥꯒꯤ ꯆꯤꯡꯁꯥꯡꯗ ꯊꯥꯔꯝꯕ ꯑꯦꯀꯔ 42 ꯔꯣꯝꯒꯤ ꯄꯣꯄꯤ ꯄꯥꯝꯕꯤ ꯁꯦꯀ꯭ꯌꯨꯔꯤꯇꯤ ꯐꯣꯔꯁꯁꯤꯡꯅ ꯃꯥꯡꯍꯟꯈ꯭ꯔꯦ꯫ ꯃꯐꯝ ꯑꯗꯨꯗ ꯂꯩꯔꯝꯕ ꯂꯧꯇꯥꯡꯁꯪ 20, ꯊꯨꯝ ꯄꯦꯀꯦꯠ 15, ꯍꯥꯔ ꯀꯤꯂꯣ 5, ꯅꯥꯄꯤ ꯍꯥꯠꯅꯕ ꯍꯤꯗꯥꯛ ꯂꯤꯇꯔ 5 ꯑꯃꯗꯤ ꯄꯣꯄꯤ ꯃꯔꯨ ꯀꯤꯂꯣ 5ꯁꯨ ꯃꯩ ꯊꯥꯗꯨꯅ ꯃꯥꯡꯍꯟꯈꯤ ꯍꯥꯏꯔꯤ꯫ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡ ꯌꯥꯎꯂꯦꯟ, ꯂꯝꯂꯥꯏ ꯆꯤꯡꯐꯩ, ꯁꯣꯡꯐꯦꯜ, ꯃꯨꯂꯥꯝ, ꯇꯣꯔꯥ, ꯆꯥꯝꯐꯨꯡ, ꯇꯩꯅꯦꯝ, ꯐꯥꯂꯤ, ꯆꯪꯇꯥꯒꯤ ꯆꯤꯡꯁꯥꯡꯁꯤꯡꯗ ꯊꯥꯔꯝꯕ ꯄꯣꯄꯤ ꯑꯦꯀꯔ 559 ꯔꯣꯝꯁꯨ ꯊꯥ ꯑꯁꯤꯒꯤ 16ꯇꯒꯤ 20 ꯐꯥꯎꯕꯗ ꯃꯥꯡꯍꯟꯈ꯭ꯔꯦ ꯍꯥꯏꯔꯤ꯫ ꯂꯧꯇꯥꯡꯁꯪ 82ꯁꯨ ꯃꯩ ꯊꯥꯗꯨꯅ ꯃꯥꯡꯍꯟꯈ꯭ꯔꯦ꯫ FIR ꯑꯍꯨꯝꯁꯨ ꯂꯧꯈꯠꯇꯨꯅ ꯊꯤꯒꯠꯄ ꯍꯧꯔꯦ ꯍꯥꯏꯔꯤ꯫ ꯂꯤꯇꯜ ꯀ꯭ꯂꯤꯅꯤꯛ ꯅꯥꯒꯥꯔꯥꯝꯅ ꯁꯤꯟꯗꯨꯅ ꯅꯣꯡꯃꯒꯤ ꯑꯣꯏꯕ ꯐ꯭ꯔꯤ ꯍꯦꯜꯊ ꯀꯦꯝꯞ ꯑꯃ ꯄꯥꯡꯊꯣꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯥꯌꯦꯡꯕ ꯉꯝꯗꯅ ꯂꯩꯔꯛꯂꯕ ꯀꯥ ꯍꯦꯟꯅ ꯐꯤꯕꯝ ꯁꯣꯛꯆꯤꯜꯂꯕ IDP 50 ꯀꯣꯀꯣꯃꯤꯅ ꯈꯟꯒꯠꯂꯕ ꯑꯅꯥꯕꯁꯤꯡꯁꯨ ꯂꯦꯝꯅ ꯂꯥꯌꯦꯡꯕꯒ ꯂꯣꯏꯅꯅ ꯍꯣꯁꯄꯤꯇꯥꯜꯒꯤ ꯃꯥꯏꯀꯩꯗꯒꯤ ꯕ꯭ꯂꯥꯡꯀꯦꯠꯁꯤꯡꯁꯨ ꯌꯦꯟꯊꯣꯛꯈꯤ꯫ ꯄꯥꯡꯊꯣꯛꯂꯤꯕ ꯂꯦꯝꯅ ꯂꯥꯌꯦꯡꯕꯒꯤ ꯀꯦꯝꯞ ꯑꯗꯨꯒ ꯃꯔꯤ ꯂꯩꯅꯅ ꯂꯤꯇꯜ ꯀ꯭ꯂꯤꯅꯤꯛꯀꯤ ꯃꯦꯅꯦꯖꯔ ꯊꯧꯅꯥꯎꯖꯝ ꯁ꯭ꯔꯤꯅꯤꯕꯥꯁꯅ ꯅꯤꯡꯊꯝꯊꯥ ꯆꯪꯁꯤꯜꯂꯛꯄꯒ ꯂꯣꯏꯅꯅ ꯂꯝꯗꯝ ꯑꯁꯤꯒꯤ ꯍꯧꯖꯤꯛ ꯑꯣꯏꯔꯤꯕ ꯁꯦꯜ ꯊꯨꯝꯒꯤ ꯐꯤꯕꯝ ꯐꯠꯇꯕ ꯑꯁꯤꯗ ꯑꯅꯥ ꯂꯥꯌꯦꯡꯗ ꯃꯤꯌꯥꯝꯗ ꯈꯨꯗꯣꯡꯆꯥꯕ ꯑꯃ ꯄꯤꯕ ꯐ꯭ꯔꯤ ꯍꯦꯜꯊ ꯀꯦꯝꯞꯅꯤ꯫ ꯀꯦꯝꯞ ꯑꯁꯤꯗ ꯄꯨꯟꯅ ꯃꯤꯑꯣꯏ 310 ꯂꯥꯛꯄꯒꯤ ꯃꯅꯨꯡꯗ ꯀꯣꯀꯣꯃꯤꯅ ꯊꯥꯕꯤꯔꯛꯄ IDP ꯑꯅꯥꯕ 50ꯒꯤ ꯑꯣꯏꯅꯗꯤ ꯂꯦꯝꯅ ꯏꯟꯚꯦꯁꯇꯤꯒꯦꯁꯟ ꯇꯧꯕꯒꯤ ꯈꯨꯗꯣꯡꯆꯥꯕ ꯑꯃꯗꯤ ꯂꯦꯝꯅ ꯍꯤꯗꯥꯛ ꯂꯥꯡꯊꯛꯁꯤꯡꯁꯨ ꯄꯤꯔꯤ꯫ ꯑꯗꯨꯒ ꯖꯦꯅꯔꯦꯜ ꯃꯤꯌꯥꯝꯒꯤ ꯑꯣꯏꯅꯗꯤ ꯏꯟꯚꯦꯁꯇꯤꯒꯦꯁꯟꯗ ꯗꯤꯁꯀꯥꯎꯟꯠ ꯄꯤꯕꯒ ꯂꯣꯏꯅꯅ ꯂꯦꯝꯅ ꯍꯤꯗꯥꯛ ꯂꯥꯡꯊꯛ ꯄꯤꯔꯤ, ꯇꯣꯉꯥꯟ ꯇꯣꯉꯥꯟꯕ ꯑꯅꯥ ꯂꯥꯌꯦꯡꯁꯪꯗ ꯍꯥꯏꯈꯤ꯫ ꯃꯤ 50ꯃꯨꯛ ꯑꯃꯗꯤ ꯑꯩꯈꯣꯏꯒꯤ ꯀꯣꯀꯣꯃꯤꯅ ꯔꯤꯀꯃꯦꯟꯗꯦꯗ ꯇꯧꯔꯛꯄ, ꯃꯣꯏ ꯁ꯭ꯄꯦꯁꯦꯜ ꯑꯣꯏꯅ ꯍꯥꯏꯗꯤ ꯄꯣꯠꯇꯣ ꯑꯅꯥꯕꯗꯣ ꯈꯟꯒꯠꯂꯒ ꯃꯣꯏꯅ ꯔꯤꯀꯃꯦꯟ ꯇꯧꯔꯒ ꯑꯩꯈꯣꯏꯅ ꯐ꯭ꯔꯤꯗ ꯏꯟꯚꯦꯁꯇꯤꯒꯦꯁꯟꯁꯨ ꯑꯗꯩ ꯑꯜꯇ꯭ꯔꯥꯁꯥꯎꯟ ꯀꯩꯀꯥ ꯂꯣꯏꯅꯃꯛ ꯐ꯭ꯔꯤꯗ ꯑꯩꯈꯣꯏꯅ ꯍꯤꯗꯥꯛꯇꯩ ꯀꯩꯗꯩ ꯂꯣꯏꯅ ꯐ꯭ꯔꯤꯗ ꯇ꯭ꯔꯤꯠꯃꯦꯟ ꯇꯧꯖꯕꯅꯤ꯫ ꯍꯤꯗꯥꯛꯁꯦ ꯑꯇꯣꯞꯄ ꯂꯥꯛꯏꯕ ꯖꯦꯅꯔꯦꯜ ꯀꯥꯡꯕꯨꯁꯤꯁꯨ ꯑꯩꯈꯣꯏ ꯑꯗꯨꯝ ꯍꯤꯗꯥꯛ ꯐ꯭ꯔꯤꯗ ꯄꯤꯖꯩ, ꯑꯗꯒꯤ ꯑꯜꯇ꯭ꯔꯥꯁꯥꯎꯟ ꯑꯗꯨꯝ ꯇꯧꯖꯩ꯫ ꯑꯗꯣ ꯏꯟꯚꯦꯁꯇꯤꯒꯦꯁꯟꯒꯤ ꯀꯩꯅꯣꯗꯨꯅ ꯑꯩꯈꯣꯏꯒꯤ ꯈꯤꯇꯪ ꯗꯤꯁꯀꯥꯎꯟꯠ ꯄꯤꯔꯒ ꯖꯦꯅꯔꯦꯜ ꯀꯥꯡꯕꯨꯁꯤꯅ ꯑꯗꯨꯃꯥꯏꯅ ꯑꯩꯈꯣꯏꯅ ꯈꯤꯇꯪ ꯃꯇꯦꯡ ꯇꯧꯕ ꯉꯝꯒꯗ꯭ꯔꯥ ꯍꯥꯏꯅ ꯑꯩꯈꯣꯏꯒꯤ ꯁꯤꯟꯖꯕ ꯍꯦꯜꯊ ꯀꯦꯝꯞꯅꯤ ꯍꯥꯏꯖꯔꯦ꯫ ꯑꯩꯈꯣꯏꯒꯤ ꯈꯨꯗꯣꯡꯆꯥꯕꯁꯦ ꯗꯤꯄꯥꯔꯠꯃꯦꯟꯁꯦ ꯑꯌꯥꯝꯕ ꯑꯗꯨꯝ ꯌꯥꯎꯔꯦ, ꯑꯗꯨꯝ ꯅ꯭ꯌꯨꯔꯣ ꯁꯔꯖꯔꯤ ꯌꯥꯎꯔꯦ, GI surgery ꯌꯥꯎꯔꯦ, ꯖꯦꯅꯔꯦꯜ ꯁꯔꯖꯔꯤ, ꯃꯦꯗꯤꯁꯤꯟ, ꯑꯗꯒꯤ ꯒꯥꯏꯅꯤ, ꯑꯗꯩ ꯑꯣꯟꯀꯣ ꯁꯔꯖꯔꯤ ꯑꯗꯨꯝ ꯌꯥꯎꯔꯦ ꯑꯌꯥꯝꯕ ꯑꯗꯨꯝ, ꯑꯗꯩ ꯗꯔꯃꯥꯒꯤ ꯗꯔꯃꯥꯇꯣꯂꯣꯖꯤꯁ ꯑꯗꯨꯝ ꯂꯩꯔꯦ, ꯑꯗꯨꯝ ꯑꯩꯈꯣꯏꯒꯤ ꯑꯗꯨꯝ ꯁꯤꯟꯖꯔꯤ ꯍꯥꯏꯇꯥꯔꯦ꯫ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯃꯇꯝ ꯀꯨꯏꯅ ꯂꯥꯌꯦꯡꯕ ꯉꯝꯗꯅ ꯑꯃꯗꯤ ꯁꯦꯜ ꯊꯨꯝꯒꯤ ꯈꯨꯗꯣꯡꯆꯥꯗꯕꯅ ꯃꯔꯝ ꯑꯣꯏꯔꯒ ꯂꯩꯔꯤꯕ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ IDPꯁꯤꯡꯗꯒꯤ ꯈꯟꯒꯠꯇꯨꯅ ꯂꯥꯌꯦꯡꯕꯤꯅꯕ ꯍꯥꯏꯖꯕꯗ ꯂꯤꯇꯜ ꯀ꯭ꯂꯤꯅꯤꯛꯅ ꯌꯥꯕꯤꯗꯨꯅ ꯄꯥꯡꯊꯣꯛꯂꯤꯕ ꯂꯦꯝꯅ ꯂꯥꯌꯦꯡꯕꯒꯤ ꯈꯨꯗꯣꯡꯆꯥꯕ ꯄꯤꯔꯤꯕ ꯑꯁꯨꯝꯅ ꯑꯇꯣꯞꯄ ꯍꯣꯁꯄꯤꯇꯥꯜꯁꯤꯡꯅꯁꯨ ꯇꯧꯕꯤꯔꯕꯗꯤ IDPꯁꯤꯡꯅ ꯊꯦꯡꯅꯔꯤꯕ ꯑꯅꯥ ꯂꯥꯌꯦꯡꯒꯤ ꯈꯨꯗꯣꯡꯆꯥꯗꯕ ꯑꯁꯤꯗ ꯌꯥꯝꯅ ꯃꯇꯦꯡ ꯑꯣꯏꯒꯅꯤ ꯍꯥꯏꯈꯤ꯫ IDPꯁꯤꯡ ꯑꯁꯤꯒꯤ ꯑꯣꯏꯅꯗꯤ ꯑꯩꯈꯣꯏ ꯍꯣꯁꯄꯤꯇꯥꯜꯒꯤ ꯁꯥꯏꯠꯇꯒꯤ all form of diagnostic test ꯌꯥꯎꯅ, ꯑꯗꯒꯤꯗꯤ ꯁꯤꯅꯤꯌꯔ ꯗꯣꯛꯇꯔꯁ ꯃꯌꯥꯝꯅ ꯂꯥꯌꯦꯡꯕꯤꯕ, ꯑꯗꯩ ꯃꯊꯧ ꯇꯥꯔꯦ, ꯁꯔꯖꯔꯤ ꯃꯊꯧ ꯇꯥꯔꯦ, then ꯑꯇꯣꯞꯄ ꯀꯣꯝꯄ꯭ꯂꯤꯀꯦꯁꯟ ꯂꯥꯛꯑꯒꯁꯨ ꯃꯗꯨ ꯐꯣꯂꯣ ꯑꯞ ꯇ꯭ꯔꯤꯠꯃꯦꯟ ꯇꯧꯕꯤꯒꯅꯤ ꯍꯥꯏꯗꯅ IDPꯁꯤꯡꯒꯤꯗꯃꯛꯇꯗꯤ ꯁ꯭ꯄꯦꯁꯦꯜ ꯀꯦꯁ ꯑꯣꯏꯅ ꯇꯧꯒꯅꯤ ꯍꯥꯏꯗꯅ ꯂꯤꯇꯜ ꯀ꯭ꯂꯤꯅꯤꯛꯀꯤ ꯃꯥꯏꯀꯩꯗꯒꯤ ꯁꯨꯃꯥꯏꯅ ꯊꯝꯕꯤꯔꯛꯄꯅꯤ꯫ ꯑꯗꯨꯅ ꯁꯨꯃꯥꯏꯅ ꯃꯌꯥꯝꯅ ꯈꯔ ꯈꯔ ꯑꯩꯈꯣꯏꯒꯤ ꯆꯦꯔꯤꯇꯦꯕꯜ ꯑꯩꯈꯣꯏ ꯁꯔꯚꯤꯁꯁꯤꯡꯁꯦ, ꯃꯁꯤ ꯈꯔ ꯈꯔ ꯄꯤꯕꯤꯕꯁꯤ ꯌꯥꯝꯅ ꯐꯩꯌꯦꯅ ꯈꯜꯂꯤ꯫ ꯅꯥꯔꯒ ꯐꯣꯡꯗꯣꯛꯄ ꯏꯀꯥꯏꯔꯛꯄ, ꯄꯩꯁꯥ ꯂꯩꯇꯕꯗꯒꯤ ꯍꯤꯗꯥꯛ ꯂꯩꯅꯅꯕ ꯄꯩꯁꯥ ꯂꯩꯇꯕ, ꯑꯗꯨꯒꯨꯝꯕ ꯃꯌꯥꯝꯗꯣ ꯁꯨꯃꯥꯏꯅ ꯍꯣꯁꯄꯤꯇꯥꯜꯁꯤꯡꯅ ꯃꯈꯣꯏꯗꯒꯤ ꯑꯉꯝꯕ ꯄꯨꯊꯣꯛꯄꯤꯔꯒ ꯍꯤꯗꯥꯛ ꯂꯥꯡꯊꯛ ꯐ꯭ꯔꯤꯗ ꯄꯤꯗꯅ ꯈꯣꯠꯇꯅ, ꯇ꯭ꯔꯤꯠꯃꯦꯟ ꯄꯩꯁꯥ ꯂꯧꯗꯕ, ꯇꯦꯁ ꯇꯧꯗꯕ, ꯇꯧꯍꯟꯕ ꯈꯣꯠꯍꯟꯕ ꯃꯌꯥꯝꯁꯤ ꯈꯔ ꯃꯌꯥꯝꯅ ꯈꯔ ꯈꯔ ꯁꯨꯝ ꯇꯧꯕꯤꯔꯒꯗꯤ ꯑꯩꯈꯣꯏꯅ ꯔꯤꯂꯤꯐ ꯀꯦꯝꯞꯁꯤꯡꯗ ꯑꯍꯤꯡ ꯌꯥꯔꯦꯛꯄ ꯆꯠꯄ ꯃꯇꯝꯗ ꯊꯦꯡꯅꯖꯔꯛꯏꯕ ꯃꯣꯏꯒꯤ ꯍꯥꯔꯗꯁꯤꯞꯁ ꯃꯌꯥꯝꯁꯦ ꯈꯔꯗ ꯑꯣꯏꯔꯁꯨ ꯀꯣꯛꯍꯟꯕꯗ ꯑꯆꯧꯕ ꯃꯇꯦꯡ ꯄꯥꯡꯒꯅꯤꯅ ꯈꯜꯂꯤ꯫ ꯑꯗꯨꯅ ꯁꯤꯒꯨꯝꯕ ꯏꯅꯤꯁꯤꯌꯦꯇꯤꯚꯁꯤ ꯂꯧꯕꯤꯔꯛꯄꯒꯤꯗꯃꯛꯇ ꯂꯤꯇꯜ ꯀ꯭ꯂꯤꯅꯤꯛꯄꯨꯁꯨ ꯑꯩꯈꯣꯏ ꯀꯣꯀꯣꯃꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯈꯥꯏꯗꯦꯝ ꯄ꯭ꯔꯃꯣꯗꯤꯅꯤ ꯃꯅꯥ ꯏꯪ 2025 ꯑꯏꯕꯤ ꯃꯨꯇꯨꯝ ꯔꯃꯅꯤꯗ ꯂꯥꯟꯊꯣꯛꯈ꯭ꯔꯦ꯫ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯏꯝꯐꯥꯜꯅ ꯁꯤꯟꯗꯨꯅ DIPR ꯑꯣꯗꯤꯇꯣꯔꯤꯌꯝꯗ ꯉꯁꯤ ꯄꯥꯡꯊꯣꯛꯈꯤꯕ ꯈꯥꯏꯗꯦꯝ ꯄ꯭ꯔꯃꯣꯗꯤꯅꯤ ꯃꯅꯥ ꯏꯪ 2025 ꯂꯥꯟꯊꯣꯛꯄ ꯑꯃꯗꯤ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡꯅ ꯄꯥꯡꯊꯣꯛꯄ ꯃꯅꯤꯄꯨꯔꯤ ꯔꯥꯏꯇꯔꯁ ꯃꯤꯠꯀꯤ ꯊꯧꯔꯝ ꯑꯗꯨꯗ ꯂꯩꯈꯤꯗ꯭ꯔꯕꯤ ꯑꯏꯕꯤ ꯈꯥꯏꯗꯦꯝ ꯄ꯭ꯔꯃꯣꯗꯤꯅꯤꯅ ꯏꯔꯝꯕ ꯂꯥꯡꯂꯦꯟ ꯊꯥꯗꯣꯏ ꯃꯤꯡꯊꯣꯟꯕ ꯑꯃꯗꯤ ꯅꯥꯎꯔꯣꯏꯕꯝ ꯏꯟꯗ꯭ꯔꯃꯅꯤꯅ ꯏꯕ The Socio Cultural and Historical Accounts of Manipur ꯍꯥꯏꯅ ꯃꯤꯡꯊꯣꯟꯕ ꯂꯥꯏꯔꯤꯛꯁꯤꯡꯁꯨ ꯐꯣꯡꯈꯤ꯫ ꯊꯧꯔꯝ ꯑꯗꯨꯗ ꯋꯥꯈꯜ ꯍꯥꯏꯅ ꯃꯤꯡꯊꯣꯟꯕ ꯆꯦꯐꯣꯡꯒꯤ 207ꯁꯨꯕ ꯈꯨꯠꯅꯝꯁꯨ ꯐꯣꯡꯈꯤ꯫ ꯏꯪ 2025ꯒꯤ ꯃꯅꯥ ꯂꯥꯟꯊꯣꯛꯄ ꯊꯧꯔꯝ ꯑꯗꯨꯗ ꯔꯤꯇꯥꯌꯔꯗ IAS Kangjam ꯔꯥꯙꯥꯀꯨꯃꯥꯔꯅ ꯈꯥꯏꯗꯦꯝ ꯄ꯭ꯔꯃꯣꯗꯤꯅꯤ ꯃꯅꯥ ꯏꯪ 2025 ꯂꯥꯟꯊꯣꯛꯄꯒ ꯃꯔꯤ ꯂꯩꯅꯅ ꯐꯣꯡꯗꯣꯛꯈꯤꯕꯗ, ꯑꯏꯕꯤꯒꯤ ꯈꯨꯠꯏꯁꯤꯡ ꯑꯁꯤ ꯀ꯭ꯔꯤꯌꯦꯇꯤꯚ ꯑꯣꯏꯕ ꯂꯤꯇꯔꯦꯆꯔ ꯑꯣꯐ ꯄꯥꯋꯔꯒꯤ ꯁꯔꯨꯛꯇ ꯂꯩꯕ ꯊꯕꯛꯅꯤ ꯍꯥꯏꯈꯤ꯫ ꯃꯅꯤꯄꯨꯔꯒꯤ ꯂꯥꯏꯕ꯭ꯔꯦꯔꯤꯒꯤ ꯈꯣꯡꯆꯠ ꯑꯁꯤ ꯃꯊꯧ ꯄꯥꯡꯗ꯭ꯔꯕꯒꯨꯝ ꯂꯩꯔꯛꯄꯗ ꯅꯨꯡꯅꯥꯡꯕ ꯄꯣꯛꯏ꯫ ꯍꯧꯒꯠꯂꯛꯂꯤꯕ ꯃꯤꯔꯣꯜ ꯑꯁꯤꯒꯤ ꯃꯍꯩꯔꯣꯏꯁꯤꯡꯗ ꯁꯦꯂꯦꯕꯁꯀꯤ ꯋꯥꯡꯃꯗ ꯂꯥꯏꯔꯤꯛ ꯄꯥꯕꯒꯤ ꯍꯩꯅꯕꯤ ꯁꯦꯝꯒꯠꯄ ꯌꯥꯝꯅ ꯃꯊꯧ ꯇꯥꯔꯤ ꯐꯣꯡꯗꯣꯛꯈꯤ꯫ ꯃꯅꯥ ꯂꯥꯟꯊꯣꯛꯄꯒꯤ ꯊꯧꯔꯝ ꯑꯗꯨ ꯂꯣꯏꯔꯕ ꯇꯨꯡꯗ ꯃꯈꯥ ꯆꯠꯊꯔꯛꯄ ꯑꯣꯏꯅ ꯔꯥꯏꯇꯔꯁ ꯃꯤꯠ ꯄꯥꯡꯊꯣꯛꯈꯤ꯫ ꯃꯅꯤꯄꯨꯔꯗꯗꯤ ꯔꯥꯏꯇꯔ ꯑꯣꯊꯔꯒꯤ ꯀꯩꯅꯣꯁꯤ ꯌꯥꯝꯈ꯭ꯔꯦ꯫ ꯕꯨꯛ ꯐꯤꯌꯔꯁꯤꯗ ꯆꯠꯂꯤ, ꯆꯍꯤ ꯈꯨꯗꯤꯡꯒꯤ ꯇꯧꯔꯤꯁꯤꯗ ꯕꯨꯛ ꯐꯤꯌꯔ ꯍꯥꯏꯁꯤ FAIRꯒ FEAR ꯑꯅꯤꯁꯤ ꯃꯩꯇꯩꯅ ꯑꯅꯤꯁꯤꯒꯤ ꯈꯦꯠꯅꯕꯁꯤ ꯎꯆꯥꯔꯣꯟꯁꯤ ꯇꯧꯕ ꯉꯝꯗꯦ꯫ ꯂꯥꯏꯔꯤꯛ ꯀꯤꯕ ꯍꯥꯏꯅ ꯍꯟꯕ ꯌꯥꯏ ꯕꯨꯛ ꯐꯤꯌꯔ ꯍꯥꯏꯁꯦ꯫ ꯃꯅꯥ ꯑꯩꯒꯤ ꯎꯆꯥꯔꯣꯟ ꯈꯨꯇꯧꯗꯨ ꯅꯦꯇꯤꯚ ꯁ꯭ꯄꯤꯀꯔ ꯑꯃꯅ ꯇꯥꯕ ꯃꯇꯝꯗ ꯀꯩꯅꯣ ꯃꯥꯏꯁꯤ ꯂꯥꯏꯔꯤꯛꯀꯤ ꯃꯦꯂꯥ ꯑꯃ ꯇꯧꯔꯦ ꯁꯤ ꯇꯥꯗꯅ ꯂꯥꯏꯔꯤꯛꯄꯨ ꯀꯤꯔꯦ ꯍꯥꯏꯕꯒꯤ ꯚꯥꯕꯨꯡꯗ ꯆꯠꯈꯤꯕꯁꯨ ꯌꯥꯏ꯫ ꯑꯗ ꯑꯦꯛꯆꯨꯋꯦꯂꯤꯗꯤ ꯑꯩꯈꯣꯏꯁꯤ ꯂꯥꯏꯔꯤꯛ ꯀꯤꯔꯕ ꯂꯩꯕꯥꯛꯅꯤ ꯃꯅꯤꯄꯨꯔꯁꯦ꯫ ꯑꯗ ꯑꯩꯈꯣꯏꯒꯤ ꯂꯩꯔꯤꯕ ꯔꯥꯏꯇꯔꯁꯨ, ꯑꯣꯊꯔꯁꯨ, ꯁꯥꯇ꯭ꯔ ꯁꯥꯇ꯭ꯔꯤ ꯃꯌꯥꯝꯁꯨ ꯊꯥ ꯑꯃꯗ ꯂꯥꯏꯔꯤꯛ ꯃꯔꯤ ꯄꯥꯕꯒꯤ ꯍꯦꯕꯤꯠ ꯍꯥꯏꯒꯗ꯭ꯔꯥ, ꯍꯦꯕꯤꯠꯇꯒꯤ ꯀꯦꯔꯦꯛꯇꯔ ꯑꯣꯟꯈꯤꯕꯁꯤ꯫ ꯑꯗꯨ ꯔꯤꯗꯔꯁꯤꯞꯀꯤ ꯀꯩꯅꯣꯗꯤ ꯌꯥꯝꯅ ꯍꯦꯟꯒꯠꯂꯛꯑꯦ ꯍꯧꯖꯤꯛ꯫ ꯁꯦꯟꯇ꯭ꯔꯦꯜ ꯂꯥꯏꯕ꯭ꯔꯦꯔꯤꯁꯤ ꯃꯃꯥꯡꯉꯩ ꯅꯠꯇꯕ ꯆꯍꯤ 6 ꯁꯨꯔ ꯃꯥꯜꯂꯦ꯫ ꯔꯤꯗꯤꯡ ꯔꯨꯝ ꯐꯖꯅ ꯄꯤꯔꯒ ꯁꯥꯇ꯭ꯔ 80 ꯇꯨ 100 ꯂꯥꯏꯔꯤꯛ ꯄꯥꯕꯁꯤ ꯊꯦꯡꯅꯕꯤꯔꯅꯤ꯫ ꯂꯥꯏꯔꯤꯛꯁꯤ ꯃꯥꯅ ꯃꯁꯥꯅ ꯑꯌꯥꯝꯕ ꯄꯨꯔꯛꯑꯦ, ꯂꯥꯏꯕ꯭ꯔꯦꯔꯤꯗꯒꯤ ꯂꯧꯕꯁꯨ ꯌꯥꯎꯋꯦ꯫ ꯑꯦꯅꯤ ꯗꯦꯗ ꯌꯦꯡꯕꯤꯌꯨ꯫ ꯑꯗꯣ ꯇꯧꯕꯇꯕꯨ ꯂꯩꯔꯤꯕ ꯃꯤꯁꯤꯡꯁꯤ ꯁꯥꯇ꯭ꯔ ꯉꯥꯛꯇꯅꯤ꯫ ꯀꯝꯄꯤꯇꯤꯇꯤꯚ ꯑꯦꯛꯖꯥꯃꯤꯅꯦꯁꯟ ꯐꯦꯁ ꯇꯧꯒꯗꯕ ꯁꯥꯇ꯭ꯔ ꯉꯥꯛꯇꯅꯤ꯫ ꯑꯗꯨ ꯅꯠꯇꯕ ꯑꯩꯈꯣꯏꯒꯤ ꯂꯤꯇꯔꯦꯆꯔ ꯑꯣꯐ ꯄꯋꯥꯔꯗ ꯂꯩꯔꯤꯕ ꯀꯔꯤ ꯀꯔꯤ ꯃꯈꯜꯁꯤ ꯄꯥꯕ ꯃꯤꯗꯤ ꯑꯃꯠꯇ ꯂꯥꯛꯇꯦ꯫ Indian Police Service, IPS promotion ꯄꯤꯔꯛꯈ꯭ꯔꯕ doctor Sarangthem ꯏꯕꯣꯝꯆꯥꯕꯨ ꯔꯤꯝꯁ ꯔꯣꯗꯇ ꯂꯩꯕ ꯑꯄꯨꯟꯕ ꯐꯤꯠꯅꯦꯁ ꯁꯦꯟꯇꯔꯅ ꯁꯤꯟꯗꯨꯅ ꯍꯔꯥꯎ ꯇꯌꯥꯝꯅ ꯑꯣꯛꯄꯒꯤ ꯊꯧꯔꯝ ꯖꯤꯝ ꯑꯁꯤꯗ ꯄꯥꯡꯊꯣꯛꯈ꯭ꯔꯦ꯫ ꯊꯧꯔꯝ ꯑꯗꯨꯗ ꯑꯄꯨꯟꯕ ꯐꯤꯠꯅꯦꯁ ꯁꯦꯟꯇꯔ ꯔꯤꯝꯁ ꯔꯣꯗꯀꯤ ꯃꯦꯅꯦꯖꯤꯡ ꯗꯤꯔꯦꯛꯇꯔ ꯌꯨꯝꯅꯥꯝ ꯍꯦꯜꯃꯦꯠ, ꯇ꯭ꯔꯦꯅꯔꯁꯤꯡ, ꯇ꯭ꯔꯦꯅꯤꯁꯤꯡ ꯑꯃꯁꯨꯡ ꯑꯇꯣꯞꯄ ꯁ꯭ꯇꯥꯐꯁꯤꯡꯁꯨ ꯁꯔꯨꯛ ꯌꯥꯈꯤ꯫ ꯃꯁꯥꯒꯤ ꯗ꯭ꯌꯨꯇꯤ ꯅꯤꯡꯊꯤꯅ ꯇꯧꯕꯒꯤꯗꯃꯛ ꯇꯣꯉꯥꯟ ꯇꯣꯉꯥꯟꯕ ꯃꯤꯡꯊꯣꯟꯁꯤꯡ ꯄꯤꯗꯨꯅ ꯂꯩꯉꯥꯛꯅ ꯏꯀꯥꯏ ꯈꯨꯝꯅꯈ꯭ꯔꯕ IPS doctor Sarangthem ꯏꯕꯣꯝꯆꯥꯅ ꯍꯧꯔꯛꯂꯤꯕ ꯅꯍꯥ ꯑꯣꯏꯕꯁꯤꯡꯅ ꯃꯌꯥꯏ ꯀꯥꯕ ꯅꯤꯁꯥꯗꯒꯤ ꯂꯥꯞꯊꯣꯛꯅ ꯂꯩꯅꯕ ꯍꯣꯠꯅꯕꯗ ꯖꯤꯝꯅ ꯁꯤꯡꯊꯥꯅꯤꯡꯉꯥꯏ ꯑꯣꯏꯕ ꯃꯑꯣꯡꯗ ꯃꯇꯦꯡ ꯄꯥꯡꯂꯤ꯫ ꯖꯤꯝ ꯍꯥꯏꯕꯁꯤ ꯁꯨꯞꯅꯒꯤ ꯍꯛꯆꯥꯡ ꯐꯅꯕ ꯑꯗꯨꯈꯛ ꯅꯠꯇꯦ, ꯃꯐꯝ ꯑꯁꯤꯗ ꯊꯛꯁꯤ ꯈꯥꯁꯤꯁꯨ ꯅꯤꯡꯊꯤꯅ ꯇꯝꯕꯤꯕ ꯃꯐꯝꯅꯤ꯫ ꯑꯐꯕ ꯈꯨꯟꯅꯥꯏ ꯑꯃꯒꯤꯗꯃꯛ ꯃꯁꯥ ꯐꯕ ꯊꯛꯁꯤ ꯈꯥꯁꯤ ꯂꯩꯕ ꯅꯍꯥ ꯀꯌꯥ ꯃꯊꯧ ꯇꯥꯏ꯫ ꯑꯄꯨꯟꯕ ꯐꯤꯠꯅꯦꯁ ꯁꯦꯟꯇꯔꯅ ꯆꯍꯤ ꯈꯨꯗꯤꯡꯒꯤ ꯑꯣꯏꯅ ꯄꯥꯡꯊꯣꯛꯂꯤꯕ ꯇ꯭ꯔꯥꯟꯁꯐꯣꯔꯃꯦꯁꯟ ꯆꯦꯂꯦꯟꯖ ꯑꯁꯤ ꯌꯥꯝꯅ ꯁꯤꯡꯊꯥꯅꯤꯡꯉꯥꯏ ꯑꯣꯏꯕ ꯀꯝꯄꯤꯇꯤꯁꯟ ꯑꯃꯅꯤ꯫ ꯄꯨꯛꯅꯤꯡ, ꯋꯥꯈꯜ ꯑꯃꯁꯨꯡ ꯍꯛꯆꯥꯡ ꯐꯠꯇꯕꯅ ꯑꯋꯥꯕ ꯇꯥꯒꯗꯕ ꯀꯌꯥ ꯀꯟꯕꯗ ꯖꯤꯝꯅ ꯑꯆꯧꯕ ꯃꯇꯦꯡ ꯄꯥꯡꯂꯤ꯫ ꯃꯌꯥꯏ ꯀꯥꯕ ꯆꯤꯟꯖꯥꯛ ꯆꯥꯗꯕ, ꯍꯛꯆꯥꯡ ꯑꯃꯁꯨꯡ ꯄꯨꯛꯅꯤꯡ ꯋꯥꯈꯜ ꯐꯕ ꯈꯨꯟꯅꯥꯏ ꯑꯃ ꯑꯣꯏꯅꯕ ꯖꯤꯝꯁꯤꯡꯅꯁꯨ ꯑꯆꯧꯕ ꯊꯧꯗꯥꯡ ꯂꯧꯕꯗ ꯊꯥꯒꯠꯄ ꯐꯣꯡꯗꯣꯛꯈꯤ꯫ ꯑꯩꯈꯣꯏ ꯖꯤꯝ ꯆꯠꯄꯁꯤꯗ ꯇꯝꯃꯤꯁꯤ ꯑꯩꯈꯣꯏ ꯍꯛꯆꯥꯡ ꯐꯕ, ꯄꯥꯝꯕꯣꯝ ꯆꯥꯎꯍꯟꯕ ꯑꯗꯨ ꯇꯧꯕꯗ ꯅꯠꯇꯦꯕ꯫ ꯃꯁꯤ ꯑꯣꯖꯥꯁꯤꯡꯗ, ꯏꯟꯁꯇ꯭ꯔꯛꯇꯔꯁꯤꯡꯅ ꯍꯥꯏꯒꯗꯕ, ꯍꯥꯏꯔꯣꯏꯗꯕ, ꯑꯩꯈꯣꯏ ꯑꯁꯨꯛ ꯀꯨꯏꯅ ꯑꯩ ꯆꯍꯤ 10ꯃꯨꯛ ꯍꯦꯟꯅ ꯑꯩ ꯀꯩꯅꯣꯗ, ꯑꯄꯨꯟꯕ ꯐꯤꯠꯅꯦꯁ ꯁꯦꯟꯇꯔꯗ ꯑꯩ ꯁꯥꯟꯅꯖꯔꯦ꯫ ꯅꯣꯡꯃꯇ ꯐꯖꯗꯕ ꯋꯥꯍꯩ, ꯁ꯭ꯂꯦꯡ ꯍꯥꯏꯇꯥꯔꯦꯀꯣ, ꯃꯁꯤ ꯅꯣꯡꯃꯇ ꯑꯩ ꯇꯥꯕ ꯐꯪꯗꯦ꯫ ꯑꯗꯨꯅ ꯍꯥꯏꯕꯗꯤ ꯃꯁꯤ ꯗꯤꯁꯤꯄ꯭ꯂꯤꯟ ꯂꯩꯍꯜꯂꯦ ꯍꯥꯏꯕꯅꯦꯕ꯫ ꯑꯗꯒꯤ ꯑꯩꯈꯣꯏꯗ ꯈꯨꯗꯝ ꯑꯣꯏꯅ ꯍꯥꯏꯔꯕꯗ ꯌꯣꯠꯁꯦ ꯊꯝꯃꯨ, ꯑꯗꯨꯗ ꯊꯝꯃꯨ, ꯑꯗꯨꯗ ꯇꯧ, ꯑꯗꯥ ꯇꯧ ꯍꯥꯏꯅ ꯗꯤꯁꯤꯄ꯭ꯂꯤꯟ ꯇꯝꯃꯤꯅꯦꯕ ꯁꯦ꯫ ꯁꯨꯃꯥꯏꯅ ꯑꯗꯨꯗꯒꯤꯗꯤ ꯑꯩꯒꯤ ꯁꯦꯅꯤꯌꯔ, ꯑꯩꯒꯤ ꯏꯟꯁꯇ꯭ꯔꯛꯇꯔꯗ ꯀꯩ ꯍꯥꯏꯒꯅꯤ, ꯑꯩꯒꯤ ꯍꯦꯗ ꯀꯣꯆꯇ ꯀꯩ ꯍꯥꯏꯒꯅꯤꯒ ꯍꯥꯏꯕꯁꯦ, ꯃꯁꯤꯒꯨꯝꯕ ꯇꯝꯕꯁꯤꯅ ꯃꯔꯝ ꯑꯣꯏꯗꯨꯅ ꯑꯩꯈꯣꯏꯅ ꯃꯄꯥꯟ ꯊꯣꯛꯂꯛꯄ ꯃꯇꯝꯗꯁꯨ ꯑꯩꯈꯣꯏꯁꯤ ꯗꯤꯁꯤꯄ꯭ꯂꯤꯟ ꯑꯁꯦ ꯌꯥꯝ ꯇꯝꯃꯦꯕ꯫ ꯃꯁꯤ ꯌꯥꯝ ꯗꯔꯀꯥꯔ ꯑꯣꯏꯌꯦꯕ꯫ ꯗꯤꯁꯤꯄ꯭ꯂꯤꯟ ꯇꯝꯕ, ꯑꯗꯨꯒ ꯍꯛꯆꯥꯡ ꯐꯍꯟꯕ, ꯃꯁꯤ ꯄꯨꯝꯅꯃꯛꯅ ꯑꯩꯈꯣꯏ ꯅꯍꯥꯁꯤꯡꯁꯨ ꯑꯐꯕ ꯂꯝꯕꯦꯟꯗ ꯄꯨꯔꯛꯀꯅꯦꯅ ꯑꯩ ꯊꯝꯖꯒꯦ꯫ ꯔꯥꯏꯖꯤꯡ ꯁꯟ ꯀ꯭ꯂꯕ ꯊꯣꯡꯖꯨ ꯋꯥꯏꯈꯣꯝ ꯈꯣꯡꯅꯥꯡꯒꯤ 44ꯔꯛ ꯁꯨꯕ ꯔꯦꯖꯤꯡ ꯗꯦꯒꯤ ꯊꯧꯔꯝ ꯉꯁꯤ ꯀ꯭ꯂꯕ ꯑꯁꯤꯒꯤ ꯁꯪꯂꯦꯟꯗ ꯄꯥꯡꯊꯣꯛꯈ꯭ꯔꯦ꯫ ꯔꯦꯖꯤꯡ ꯗꯦꯒꯤ ꯊꯧꯔꯝ ꯑꯗꯨꯗ ꯊꯣꯡꯖꯨ ACꯒꯤ MLA ꯊꯣꯉꯥꯝ ꯕꯤꯁ꯭ꯋꯖꯤꯠꯅ ꯊꯣꯡꯖꯨ ACꯗ ꯂꯩꯔꯤꯕ ꯀ꯭ꯂꯕꯁꯤꯡꯗ ꯃꯣꯗꯦꯜ ꯑꯃ ꯑꯣꯏꯅꯕ ꯔꯤꯁꯣꯔꯁ ꯃꯣꯕꯤꯂꯥꯏꯖꯦꯁꯟ ꯀꯝꯗꯧꯅ ꯂꯩꯍꯟꯒꯅꯤ ꯍꯥꯏꯕꯒꯤ ꯃꯇꯥꯡꯗ ꯐꯣꯡꯗꯣꯛꯈꯤ꯫ ꯃꯍꯥꯛꯅ ꯃꯈꯥ ꯇꯥꯅ ꯈꯨꯟꯅꯥꯏ ꯑꯃꯒꯤ ꯇꯨꯡꯒꯤ ꯐꯥꯎꯟꯗꯦꯁꯟ ꯑꯣꯏꯔꯤꯕ ꯑꯉꯥꯡꯁꯤꯡ ꯁꯦꯝꯒꯠꯄꯒ ꯂꯣꯏꯅꯅ ꯍꯛꯁꯦꯜꯒꯤ ꯂꯝꯗ ꯐꯒꯠꯍꯟꯅꯕ ꯈꯣꯡꯊꯥꯡꯁꯤꯡ ꯀ꯭ꯂꯕꯀ ꯄꯨꯟꯅ ꯄꯥꯏꯈꯠꯃꯤꯟꯅꯕꯒꯤ ꯃꯊꯧ ꯇꯥꯕꯁꯤꯡ ꯄꯜꯂꯗꯨꯅ ꯃꯥꯏꯀꯩ ꯑꯗꯣꯝꯒꯤ ꯑꯣꯏꯕ ꯆꯥꯎꯈꯠ ꯊꯧꯔꯥꯡꯁꯤꯡꯒꯤ ꯃꯇꯥꯡꯗ ꯐꯣꯡꯗꯣꯛꯈꯤ꯫ ꯊꯧꯔꯝ ꯑꯗꯨꯗ ꯀꯩꯔꯥꯎ ACꯒꯤ MLA Laurembam Rameshwor, Horticulture and Soil Conservation ꯃꯅꯤꯄꯨꯔꯒꯤ ꯗꯤꯔꯦꯛꯇꯔ K ꯗꯦꯕꯗꯠꯇ ꯑꯃꯗꯤ ꯑꯇꯩ ꯃꯤꯑꯣꯏ ꯀꯌꯥꯁꯨ ꯁꯔꯨꯛ ꯌꯥꯈꯤ꯫ ꯂꯨꯕ ꯅꯥꯟꯕꯁꯦ ꯑꯩꯈꯣꯏꯅ ꯏꯟꯚꯣꯜꯚ ꯇꯧꯔꯒ ꯏꯁꯥꯅ ꯇꯧꯖꯗ꯭ꯔꯒꯗꯤ ꯀꯅꯥꯅ ꯂꯥꯛꯑꯒꯁꯨ ꯑꯩꯈꯣꯏ ꯂꯨ ꯅꯥꯜꯍꯜꯂꯣꯏ꯫ ꯑꯩꯒꯤ ꯌꯨꯝꯗꯣ ꯃꯤꯅ ꯂꯥꯛꯑꯀꯥꯟꯗ ꯁꯦꯡꯉꯒ ꯅꯥꯟꯒꯅꯤ ꯈꯜꯂꯒꯗꯤ ꯃꯣꯠꯂꯒ ꯑꯗꯨꯝ ꯂꯩꯔꯅꯤ꯫ ꯅꯝꯕꯔ 1, ꯑꯩꯈꯣꯏꯁꯤ MGNREGA ꯂꯥꯛꯄ ꯃꯇꯝꯗꯒꯤ ꯁꯣꯁꯤꯌꯦꯜ ꯁꯥꯔꯚꯤꯁꯁꯦ ꯀ꯭ꯂꯕꯁꯤꯡꯁꯦ ꯈꯔ ꯈꯔ ꯍꯟꯊꯈꯤꯕꯗꯧꯅ ꯇꯧꯏ꯫ ꯃꯁꯤ ꯑꯩꯈꯣꯏꯒꯤꯗꯤ ꯀ꯭ꯂꯕ ꯑꯃ ꯂꯩꯕꯒꯤ ꯔꯨꯇꯤꯟ ꯅꯥꯏꯅ ꯁꯤꯖꯟ ꯃꯔꯤ ꯂꯩꯕꯁꯤꯗ ꯁꯤꯖꯟ ꯃꯔꯤꯒꯤ ꯁꯣꯁꯤꯌꯦꯜ ꯁꯥꯔꯚꯤꯁ ꯃꯔꯤ ꯇꯧꯕꯤꯌꯨ꯫ ꯕꯖꯦꯠ ꯀꯌꯥ ꯆꯪꯒꯅꯤ, ꯃꯗꯨ ꯑꯃ ꯏꯌꯥꯔꯃꯥꯔꯛ ꯇꯧꯕꯤꯌꯨ꯫ ꯑꯩꯈꯣꯏꯅ ꯄꯔꯁꯣꯅꯦꯂꯤꯇꯤ ꯕꯤꯜꯗ ꯑꯞ ꯇꯧꯕ ꯍꯥꯏꯕꯁꯦ ꯑꯩꯈꯣꯏꯒꯤ ꯌꯨꯝ ꯌꯨꯝꯗꯒꯤ ꯍꯧꯒꯗꯕꯅꯤ꯫ ꯀ꯭ꯂꯕꯅ ꯉꯁꯤ ꯂꯩꯔꯤꯕ ꯄꯣꯠꯁꯦ, ꯑꯉꯥꯡꯁꯤꯡꯁꯦ ꯂꯩꯔꯤꯕ ꯄꯣꯠꯁꯤꯡꯁꯦ ꯑꯦꯅꯤ ꯐꯣꯝꯗ ꯃꯥꯏꯀ꯭ꯔꯣꯐꯣꯟ ꯁꯤꯗ ꯊꯝꯃꯒ ꯄꯣꯗꯤꯌꯝ ꯌꯥꯎꯗꯅ ꯁꯤ ꯄꯥꯏꯍꯜꯂꯦ ꯍꯥꯏꯔꯀꯥꯟꯗ ꯉꯥꯡꯕꯒꯤ ꯍꯦꯕꯤꯠꯁꯦ ꯊꯝꯒꯗꯕꯅꯤ꯫ ꯁꯤ ꯄꯔꯁꯣꯅꯦꯂꯤꯇꯤ ꯑꯃꯅꯤ꯫ ꯃꯥꯅ ꯇꯝꯃꯤꯕ ꯂꯥꯏꯔꯤꯛꯇꯨꯗ ꯍꯪꯕꯗꯤ ꯈꯪꯉꯛꯀꯅꯤ, ꯃꯥꯅ ꯍꯦꯟꯅ ꯍꯩꯔꯝꯒꯅꯤ꯫ ꯑꯗꯨꯒ ꯑꯩꯈꯣꯏꯒꯤ ꯀꯔꯦꯟ ꯑꯦꯐꯤꯌꯔꯁꯇ ꯀꯔꯤ ꯇꯧꯔꯤ, ꯀꯅꯥꯅ ꯀꯔꯤ ꯇꯧꯔꯤꯒꯦ ꯍꯥꯏꯕꯁꯦ ꯑꯃꯠꯇ ꯈꯪꯕ ꯉꯝꯗꯕꯒꯤ ꯄꯣꯠ ꯑꯃ ꯂꯥꯛꯑꯦꯕ꯫ ꯁꯤꯅ ꯑꯩꯈꯣꯏꯒꯤ ꯁꯣꯁꯤꯌꯦꯜꯂꯤ ꯑꯩꯈꯣꯏꯒꯤ ꯗꯤꯁꯑꯦꯗꯚꯥꯟꯇꯦꯖ ꯌꯥꯝ ꯂꯥꯛꯑꯦꯕ꯫ ꯏꯖꯨꯀꯦꯁꯟꯒꯤ ꯕꯦꯛꯑꯞ ꯄꯤꯕ ꯑꯣꯏꯅ ꯑꯩꯈꯣꯏ ꯃꯁꯤꯃ ꯇꯧꯕꯤꯌꯨ꯫ ꯁꯤꯒꯤ Federation of Indian Blood Donors Organisation, FIBDO, Jammu and Kashmir ꯆꯦꯞꯇꯔꯅ ꯁꯤꯟꯗꯨꯅ ꯖꯝꯃꯨꯒꯤ ꯄꯨꯂꯤꯁ ꯑꯣꯗꯤꯇꯣꯔꯤꯌꯝꯗ ꯉꯔꯥꯡꯗꯒꯤ ꯍꯧꯅ ꯅꯨꯃꯤꯠ ꯅꯤꯅꯤ ꯆꯨꯞꯅ ꯏꯟꯗꯤꯌꯥꯒꯤ ꯁ꯭ꯇꯦꯠ ꯈꯨꯗꯤꯡꯃꯛꯇꯒꯤ ꯂꯥꯛꯄ ꯗꯦꯂꯤꯒꯦꯠꯁꯤꯡꯅ ꯁꯔꯨꯛ ꯌꯥꯗꯨꯅ ꯄꯥꯡꯊꯣꯛꯈꯤꯕ FIBDOꯒꯤ ꯅꯦꯁꯅꯦꯜ ꯕ꯭ꯂꯗ ꯀꯟꯀ꯭ꯂꯦꯕ ꯕ꯭ꯂꯗ ꯑꯣꯟ 2025ꯇ ꯃꯅꯤꯄꯨꯔꯒꯤ ꯑꯣꯏꯅꯁꯨ ꯃꯤꯑꯣꯏ ꯇꯔꯨꯛꯅ ꯁꯔꯨꯛ ꯌꯥꯔꯤ꯫ ꯃꯅꯤꯄꯨꯔꯒꯤ ꯕ꯭ꯂꯗ ꯗꯣꯅꯦꯁꯟ ꯑꯣꯔꯒꯅꯥꯏꯖꯦꯁꯟ ꯑꯍꯨꯝ, ꯍꯦꯜꯄꯤꯡ ꯍꯦꯟ ꯃꯅꯤꯄꯨꯔꯒꯤ ꯄ꯭ꯔꯦꯝꯖꯤꯠ ꯃꯣꯏꯔꯥꯡꯊꯦꯝ, ꯑꯕꯤꯅꯥꯁ ꯊꯧꯗꯥꯝ, ꯃꯥꯏꯕꯝ ꯎꯂꯦꯟꯉꯝꯕ, AVBD Manipur ꯑꯣꯏꯅ ꯀꯨꯃꯥꯔꯖꯤꯠ ꯁꯔꯥꯡꯊꯦꯝ ꯑꯃꯗꯤ ꯃꯇꯦꯡ ꯄꯥꯡꯁꯤ ꯒ꯭ꯔꯨꯞ ꯃꯅꯤꯄꯨꯔꯒꯤ ꯑꯣꯏꯅ ꯂꯣꯏꯇꯣꯡꯕꯝ ꯁꯨꯔꯖ ꯃꯩꯇꯩ ꯑꯃꯗꯤ ꯑꯁꯥꯡꯕꯝ ꯂꯨꯋꯥꯡꯉꯝꯕ ꯃꯩꯇꯩꯅ ꯁꯔꯨꯛ ꯌꯥꯔꯤ꯫ FIBDOꯒꯤ ꯆꯍꯤ 15 ꯃꯄꯨꯡ ꯐꯥꯕ ꯁꯦꯂꯦꯕ꯭ꯔꯦꯁꯟꯒ ꯂꯣꯏꯅꯅ ꯄꯥꯡꯊꯣꯛꯂꯤꯕ ꯅꯦꯁꯅꯦꯜ ꯀꯟꯀ꯭ꯂꯦꯕ ꯑꯁꯤꯒꯤ ꯉꯔꯥꯡ ꯑꯍꯥꯟꯕ ꯅꯨꯃꯤꯠꯇ ꯍꯧꯖꯤꯛ ꯄꯥꯔꯂꯤꯌꯥꯃꯦꯟꯠꯇ ꯄꯨꯊꯣꯛꯂꯤꯕ ꯅꯦꯁꯅꯦꯜ ꯕ꯭ꯂꯗ ꯇ꯭ꯔꯥꯟꯁꯐ꯭ꯌꯨꯖꯟ ꯑꯦꯛ ꯑꯁꯤꯒꯤ ꯃꯇꯥꯡꯗ ꯈꯟꯅꯈꯤ꯫ ꯃꯅꯤꯄꯨꯔꯒꯤ ꯑꯣꯏꯅꯁꯨ ꯁ꯭ꯇꯦꯠ ꯑꯁꯤꯗ ꯍꯧꯖꯤꯛ ꯃꯥꯌꯣꯛꯅꯔꯤꯕ ꯏꯒꯤ ꯃꯇꯥꯡꯗ ꯃꯔꯤꯛ ꯆꯨꯝꯅ ꯄꯥꯎꯗꯝꯗꯨꯅ ꯈꯟꯅꯕ ꯐꯪꯈꯤ꯫ ꯂꯣꯏꯅꯅ ꯍꯧꯖꯤꯛ FIBDO Manipur ꯆꯦꯞꯇꯔꯒꯤ ꯄ꯭ꯔꯦꯁꯤꯗꯦꯟꯠ ꯑꯣꯏꯔꯤꯕ ꯄ꯭ꯔꯦꯝꯖꯤꯠ ꯃꯣꯏꯔꯥꯡꯊꯦꯝꯕꯨ FIBDO central working ꯀꯃꯤꯇꯤꯒꯤ joint secretary ꯑꯣꯏꯅ ꯉꯔꯥꯡ ꯐꯝꯈꯤꯕ ꯅꯦꯁꯅꯦꯜ ꯏꯂꯦꯛꯁꯟꯗ ꯈꯟꯈ꯭ꯔꯦ꯫ ꯅꯦꯁꯅꯦꯜ ꯀꯟꯀ꯭ꯂꯦꯕ ꯑꯁꯤꯗ ꯖꯝꯃꯨ ꯑꯦꯟ ꯀꯥꯁꯃꯤꯔꯒꯤ MLA ꯗꯦꯕꯌꯥꯅꯤ ꯁꯤꯡ ꯔꯥꯅꯥ ꯑꯃꯗꯤ ꯀꯦꯕꯤꯅꯦꯠ ꯃꯤꯅꯤꯁꯇꯔ ꯁꯇꯤꯁ ꯁꯔꯃꯁꯨ ꯁꯔꯨꯛ ꯌꯥꯈꯤ꯫ ꯁꯔꯨꯛ ꯌꯥꯔꯤꯕ ꯁ꯭ꯇꯦꯠ ꯈꯨꯗꯤꯡꯗꯒꯤ ꯂꯥꯛꯈꯤꯕ ꯗꯦꯂꯤꯒꯦꯁꯟꯁꯤꯡꯕꯨ ꯏꯀꯥꯏ ꯈꯨꯝꯅꯕ ꯎꯠꯄꯒ ꯂꯣꯏꯅꯅ ꯂꯥꯛꯂꯤꯕ ꯗꯦꯂꯤꯒꯦꯁꯟꯁꯤꯡꯒꯤ ꯑꯣꯏꯕ ꯋꯥꯈꯜꯂꯣꯟꯁꯤꯡ ꯐꯣꯡꯗꯣꯛꯅꯈꯤ꯫ ꯅꯤꯅꯤ ꯆꯟꯕ ꯅꯨꯃꯤꯠ ꯑꯁꯤꯗ ꯅꯦꯁꯅꯦꯜ ꯕ꯭ꯂꯗ ꯗꯣꯅꯦꯁꯟ ꯀꯦꯝꯞ ꯄꯥꯡꯊꯣꯛꯄ ꯑꯁꯤꯗ ꯃꯅꯤꯄꯨꯔꯒꯤ ꯑꯣꯏꯅ ꯁꯔꯨꯛ ꯌꯥꯔꯤꯕꯁꯤꯡꯗꯒꯤ ꯕ꯭ꯂꯗ ꯗꯣꯅꯦꯠ ꯇꯧꯈꯤ꯫ ꯑꯃꯁꯨꯡ ꯉꯁꯤ ꯄꯥꯡꯊꯣꯛꯏꯕ ꯊꯧꯔꯝ ꯑꯁꯤꯗ ꯑꯩꯈꯣꯏ ꯃꯣꯏꯒꯤ ꯁ꯭ꯇꯦꯠ ꯑꯁꯤꯒꯤ MLA ꯑꯃꯗꯤ ꯀꯦꯕꯤꯅꯦꯠ ꯃꯤꯅꯤꯁꯇꯔ ꯁꯔꯨꯛ ꯌꯥꯕꯤꯗꯨꯅ ꯃꯈꯣꯏꯅ ꯕ꯭ꯂꯗ ꯗꯣꯅꯦꯁꯟꯗ ꯑꯩꯈꯣꯏꯒꯤ ꯗ꯭ꯔꯥꯏꯚꯇ ꯌꯥꯝꯅ ꯑꯆꯧꯕ ꯃꯇꯦꯡ ꯄꯥꯡꯕꯁꯦ ꯁꯤ ꯌꯥꯝꯅ ꯊꯥꯒꯠꯅꯤꯡꯉꯥꯏꯅꯤ ꯑꯃꯗꯤ ꯇꯝꯖꯅꯤꯡꯉꯥꯏꯅꯤ ꯍꯥꯏꯅ ꯑꯩꯈꯣꯏ ꯃꯅꯤꯄꯨꯔꯒꯤꯁꯨ 2026ꯀꯤ ꯖꯅꯋꯥꯔꯤꯒꯤ ꯇꯥꯔꯤꯛ 17ꯇ ꯁ꯭ꯇꯦꯠ ꯀꯟꯐꯔꯦꯟꯁ ꯑꯃ ꯄꯥꯡꯊꯣꯛꯆꯒꯗꯧꯔꯤ꯫ ꯃꯁꯤꯗ ꯑꯩꯈꯣꯏ ꯅꯦꯁꯅꯦꯜ ꯗꯦꯂꯤꯒꯦꯠꯁ ꯃꯌꯥꯝ ꯑꯃꯁꯨ ꯂꯥꯛꯄꯤꯒꯗꯧꯔꯤ ꯑꯃꯗꯤ ꯃꯁꯤꯒꯤ ꯊꯧꯔꯝ ꯑꯁꯤꯗ ꯑꯩꯈꯣꯏꯒꯤ ꯃꯅꯤꯄꯨꯔꯒꯤ ꯄ꯭ꯔꯖꯥꯒꯤ ꯁꯦꯛꯁꯟ ꯈꯨꯗꯤꯡꯃꯛꯇ ꯂꯩꯔꯤꯕ ꯑꯩꯈꯣꯏꯒꯤ ꯔꯤꯄ꯭ꯔꯖꯦꯟꯇꯦꯇꯤꯚꯁꯤꯡꯅꯁꯨ ꯁꯔꯨꯛ ꯌꯥꯍꯟꯖꯅꯤꯡꯉꯤ ꯑꯃꯗꯤ ꯕ꯭ꯂꯗ ꯗꯣꯅꯦꯁꯟꯗ ꯑꯩꯈꯣꯏꯒꯤ ꯃꯤꯠꯌꯦꯡ ꯆꯪꯍꯟꯅꯤꯡꯉꯤ ꯍꯥꯏꯕꯁꯤꯃꯁꯨ ꯊꯝꯖꯒꯦ꯫ ꯍꯣꯝꯂꯦꯟ ꯁꯦꯀ꯭ꯌꯨꯔꯤꯇꯤꯅ Department of Youth Affairs and Sportsꯀ ꯈꯨꯠꯁꯝꯅꯗꯨꯅ ꯅꯣꯡꯃꯒꯤ ꯑꯣꯏꯕ ꯅꯨꯄꯤꯁꯤꯡꯒꯤ ꯁꯦꯜꯐ ꯗꯤꯐꯦꯟꯁ ꯇ꯭ꯔꯦꯅꯤꯡ ꯄ꯭ꯔꯣꯒ꯭ꯔꯥꯝ ꯑꯃ ꯈꯨꯃꯟ ꯂꯝꯄꯥꯛ ꯏꯟꯗꯣꯔ ꯁ꯭ꯇꯦꯗꯤꯌꯝꯗ ꯄꯥꯡꯊꯣꯛꯈ꯭ꯔꯦ꯫ ꯇ꯭ꯔꯦꯅꯤꯡ ꯑꯗꯨꯗ ꯁ꯭ꯄꯦꯁꯦꯜ ꯄ꯭ꯔꯣꯇꯦꯛꯁꯟ ꯒ꯭ꯔꯨꯞ, SPGꯒꯤ ꯇ꯭ꯔꯦꯅꯔ ꯑꯣꯏꯔꯝꯕ ꯄꯥꯡꯉꯝꯕꯝ ꯔꯥꯖꯦꯟꯗ꯭ꯔꯣ ꯃꯩꯇꯩꯅ ꯅꯨꯄꯤ 300ꯂꯣꯝꯗ ꯇꯉꯥꯏ ꯐꯗꯅ ꯈꯪꯗꯕ ꯌꯥꯗꯕ ꯃꯁꯥ ꯉꯥꯛꯊꯣꯛꯆꯅꯕ ꯁꯔꯤꯠ ꯁꯔꯥꯠ ꯇꯝꯕꯤꯈꯤ꯫ ꯊꯧꯔꯝꯒ ꯃꯔꯤ ꯂꯩꯅꯅ ꯌꯥꯁꯀꯤ ꯗꯤꯔꯦꯛꯇꯔ ꯃꯌꯦꯡꯕꯝ ꯚꯦꯇꯣꯅ ꯐꯣꯡꯗꯣꯛꯈꯤꯕꯗ, ꯅꯨꯄꯤꯁꯤꯡꯅ ꯈꯨꯗꯣꯡꯊꯤꯕ ꯊꯣꯔꯛꯄ ꯃꯇꯝꯗ ꯃꯁꯥꯅ ꯃꯁꯥꯕꯨ ꯑꯀꯤꯕ ꯂꯩꯇꯅ ꯉꯥꯛꯊꯣꯛꯆꯕ ꯉꯝꯅꯕ ꯊꯧꯔꯝ ꯑꯁꯤ ꯁꯤꯟꯕꯅꯤ ꯍꯥꯏꯈꯤ꯫ ꯍꯣꯝꯂꯦꯟ ꯁꯦꯀ꯭ꯌꯨꯔꯤꯇꯤꯒꯤ ꯗꯤꯔꯦꯛꯇꯔ R.K. ꯕꯕ꯭ꯂꯨꯅ ꯐꯣꯡꯗꯣꯛꯈꯤꯕꯗ, ꯍꯣꯝꯂꯦꯟꯅ ꯅꯨꯄꯤꯁꯤꯡꯗ ꯃꯁꯥ ꯉꯥꯛꯊꯣꯛꯆꯕꯒꯤ ꯁꯔꯤꯠ ꯁꯔꯥꯠ ꯍꯩꯍꯟꯕꯈꯛ ꯅꯠꯇꯅ ꯃꯁꯥꯅ ꯃꯁꯥꯕꯨ ꯊꯥꯖꯕ, ꯃꯇꯤꯡ ꯂꯩꯅ ꯊꯕꯛ ꯇꯧꯕ ꯉꯝꯅꯕ ꯃꯤꯠꯌꯦꯡ ꯊꯝꯂꯤ꯫ ꯍꯣꯝꯂꯦꯟ ꯁꯦꯀ꯭ꯌꯨꯔꯤꯇꯤꯒꯤ ꯑꯣꯏꯅ ꯅꯨꯄꯤ ꯁꯦꯀ꯭ꯌꯨꯔꯤꯇꯤ ꯃꯁꯤꯡ ꯍꯦꯟꯒꯠꯍꯟꯗꯨꯅ ꯅꯨꯄꯤꯁꯤꯡꯗ ꯑꯍꯦꯟꯕ ꯄꯥꯡꯒꯜ ꯍꯥꯞꯅꯕ ꯊꯧꯔꯥꯡ ꯇꯧꯔꯤ ꯍꯥꯏꯈꯤ꯫ ꯑꯩꯈꯣꯏꯒꯤ ꯐꯤꯜꯁꯤꯗ, ꯑꯩꯈꯣꯏꯒꯤ ꯁꯦꯀ꯭ꯌꯨꯔꯤꯇꯤ ꯐꯤꯜꯁꯤꯗ ꯂꯩꯕꯅꯤ꯫ ꯑꯗꯨꯗ ꯁꯦꯀ꯭ꯌꯨꯔꯤꯇꯤ ꯐꯤꯜꯁꯤꯗ ꯑꯌꯥꯝꯕ ꯑꯩꯈꯣꯏꯅ ꯅꯨꯄꯤꯁꯤꯡꯁꯦ ꯏꯝꯄꯥꯋꯔ ꯇꯧꯅꯕ ꯀꯟꯅ ꯍꯣꯠꯅꯖꯔꯤ ꯑꯃꯁꯨꯡ ꯍꯣꯠꯅꯗꯨꯅꯁꯨ ꯂꯥꯛꯂꯤ꯫ ꯑꯗꯨꯒ ꯍꯧꯖꯤꯛ ꯂꯩꯔꯤꯕ ꯑꯩꯈꯣꯏꯒꯤ ꯁꯦꯀ꯭ꯌꯨꯔꯤꯇꯤ ꯐꯤꯜꯁꯤꯗ ꯑꯩꯈꯣꯏꯅ ꯄ꯭ꯔꯣꯐꯦꯁꯅꯦꯜ ꯁꯦꯀ꯭ꯌꯨꯔꯤꯇꯤ ꯑꯃ ꯄꯨꯔꯛꯑꯒ ꯅꯨꯄꯤꯁꯤꯡꯁꯤꯁꯨ ꯉꯁꯥꯏꯒꯤ ꯁꯦꯀ꯭ꯌꯨꯔꯤꯇꯤ ꯍꯥꯏꯕ ꯂꯥꯏꯟꯁꯤꯗ ꯀꯔꯤꯌꯔ ꯑꯃ, ꯄ꯭ꯔꯣꯐꯦꯁꯅꯦꯜ ꯀꯔꯤꯌꯔ ꯑꯃ ꯁꯤꯟꯅꯕꯒꯤꯗꯃꯛꯇ ꯑꯩꯈꯣꯏꯅ, ꯑꯣꯏꯈꯤꯅꯕꯒꯤꯗꯃꯛꯇ ꯑꯩꯈꯣꯏꯅ ꯍꯧꯖꯤꯛ ꯀꯟꯅ ꯍꯣꯠꯅꯖꯔꯒ ꯇ꯭ꯔꯦꯅꯤꯡ ꯃꯈꯜ ꯃꯈꯜ ꯀꯌꯥ ꯑꯃ ꯄꯤꯖꯔꯤ ꯍꯥꯏꯇꯥꯔꯦ꯫ ꯃꯩꯇꯩ ꯏꯄꯥ ꯏꯄꯨꯁꯤꯡꯅ ꯈꯨꯟꯅꯥꯏ ꯑꯁꯤꯕꯨ ꯀꯟꯅꯕ ꯍꯣꯠꯅꯕꯗ ꯍꯤꯔꯝ ꯀꯌꯥꯗ ꯂꯧꯕꯤꯔꯝꯕ ꯊꯧꯗꯥꯡꯁꯤꯡꯕꯨ ꯃꯆꯥ ꯃꯁꯨ ꯑꯣꯏꯔꯤꯕ ꯑꯩꯈꯣꯏꯅ ꯉꯥꯛꯇꯨꯅ ꯑꯃꯗꯤ ꯀꯟꯅꯕ ꯍꯣꯠꯅꯕ ꯍꯥꯏꯕꯁꯤ ꯉꯁꯤꯒꯤ ꯃꯤꯔꯣꯜ ꯑꯩꯈꯣꯏꯒꯤ ꯇꯧꯐꯗ꯭ꯔꯕ ꯊꯧꯗꯥꯡꯅꯤ ꯑꯃꯗꯤ ꯈꯨꯟꯅꯥꯏ ꯑꯁꯤꯕꯨ ꯀꯟꯅꯕ ꯄꯨꯟꯅ ꯍꯣꯠꯅꯃꯤꯟꯅꯔꯁꯤ ꯍꯥꯏꯅ ꯀꯪꯂꯩ ꯄꯨꯋꯥꯔꯤ ꯋꯥꯔꯤ ꯂꯤꯕ ꯎꯇ꯭ꯔꯥ ꯁꯪꯂꯦꯟ ꯁꯅꯥ ꯀꯣꯅꯨꯡ ꯏꯝꯐꯥꯜꯒꯤ ꯃꯪꯂꯦꯝ ꯄꯣꯠꯁꯪꯕꯝꯅ ꯐꯣꯡꯗꯣꯛꯈ꯭ꯔꯦ꯫ ꯋꯥꯐꯝ ꯑꯁꯤ ꯑꯩꯈꯣꯏꯒꯤ ꯍꯧꯔꯛꯐꯝ, ꯑꯩꯈꯣꯏꯒꯤ ꯆꯠꯅꯕꯤ ꯑꯃꯗꯤ ꯂꯥꯏꯅꯤꯡ ꯂꯥꯏꯁꯣꯜ ꯉꯥꯛꯇꯨꯅ ꯊꯝꯅꯕ ꯍꯣꯠꯅꯕꯗ ꯑꯆꯧꯕ ꯊꯧꯗꯥꯡ ꯂꯧꯕꯤꯔꯝꯕ ꯕꯤꯁꯅꯨꯄꯨꯔ ꯗꯤꯁꯇ꯭ꯔꯤꯛꯀꯤ ꯀꯩꯅꯧꯗꯒꯤ ꯂꯥꯏꯑꯣꯏꯈ꯭ꯔꯕ ꯃꯩꯇꯩ ꯋꯥꯔꯤ ꯂꯤꯕ ꯃꯉꯥꯡ ꯇꯈꯦꯜꯂꯝꯕꯝ ꯑꯃꯨꯕꯤꯒꯤ ꯃꯉꯥꯔꯛꯁꯨꯕ ꯂꯩꯈꯤꯗꯕꯒꯤ ꯊꯧꯔꯝꯒ ꯃꯔꯤ ꯂꯩꯅꯅ ꯃꯍꯥꯛꯀꯤ ꯃꯤꯇꯝꯗ ꯍꯩꯂꯩ ꯀꯠꯇꯨꯅ ꯄꯥꯡꯊꯣꯛꯄ ꯋꯥꯔꯤ ꯂꯤꯕꯅ ꯈꯨꯟꯅꯥꯏꯗ ꯂꯧꯔꯤꯕ ꯊꯧꯗꯥꯡ ꯍꯥꯏꯕ ꯊꯧꯔꯝꯗ ꯍꯥꯏꯈꯤꯕꯅꯤ꯫ ꯂꯩꯈꯤꯗ꯭ꯔꯕ ꯂꯥꯏꯑꯣꯏꯈ꯭ꯔꯕ ꯃꯉꯥꯡ ꯇꯈꯦꯜꯂꯝꯕꯝ ꯑꯃꯨꯕꯤ ꯊꯧꯕꯨꯔꯦꯜ ꯈꯨꯔꯣꯏ ꯋꯥꯔꯤ ꯂꯤꯕ ꯂꯣꯏꯁꯪ ꯇꯦꯔꯥ ꯎꯔꯛꯇ ꯂꯩꯕ ꯃꯍꯥꯛꯀꯤ ꯈꯨꯕꯝꯗ ꯂꯣꯏꯁꯪ ꯑꯗꯨꯅ ꯁꯤꯟꯗꯨꯅ ꯄꯥꯡꯊꯣꯛꯈꯤꯕ ꯊꯧꯔꯝ ꯑꯗꯨꯗ ꯀꯪꯂꯩ ꯄꯨꯋꯥꯔꯤ ꯋꯥꯔꯤ ꯂꯤꯕ ꯎꯇ꯭ꯔꯥ ꯁꯪꯂꯦꯟ ꯁꯅꯥ ꯀꯣꯅꯨꯡ ꯏꯝꯐꯥꯜꯒꯤ ꯃꯪꯂꯦꯝ ꯄꯣꯠꯁꯪꯕꯝꯅ ꯃꯈꯥ ꯇꯥꯅ ꯂꯝꯗꯝ ꯑꯁꯤꯗ ꯈꯨꯟꯅꯥꯏꯂꯣꯟꯕꯨ ꯃꯁꯛ ꯇꯥꯛꯂꯤꯕ ꯂꯥꯏ ꯍꯔꯥꯎꯕꯒꯤ ꯃꯊꯪꯗ ꯋꯥꯔꯤ ꯂꯤꯕꯅ ꯑꯣꯏꯔꯤ꯫ ꯑꯁꯤꯒꯨꯝꯕ ꯈꯨꯟꯅꯥꯏꯂꯣꯟꯕꯨ ꯃꯁꯛ ꯇꯥꯛꯂꯤꯕ ꯋꯥꯔꯤ ꯂꯤꯕ ꯑꯁꯤꯕꯨ ꯃꯁꯛ ꯊꯣꯛꯅꯕ ꯍꯣꯠꯅꯕꯤꯔꯝꯕ, ꯃꯤꯠꯅ ꯎꯕ ꯂꯥꯏ ꯑꯣꯏꯕꯤꯔꯝꯕ ꯂꯩꯈꯤꯗ꯭ꯔꯕ ꯑꯣꯖꯥ ꯑꯃꯨꯕꯤꯅ ꯂꯧꯕꯤꯔꯝꯕ ꯊꯧꯗꯥꯡꯕꯨ ꯉꯁꯤꯒꯤ ꯃꯤꯔꯣꯜꯅ ꯉꯥꯛꯇꯨꯅ ꯊꯝꯕ ꯑꯃꯗꯤ ꯀꯟꯕ ꯍꯥꯏꯕꯁꯤ ꯑꯩꯈꯣꯏꯒꯤ ꯊꯧꯗꯥꯡꯅꯤ꯫ ꯈꯨꯟꯅꯥꯏ ꯑꯁꯤꯗ ꯄꯨꯟꯅ ꯍꯤꯡꯃꯤꯟꯅꯔꯤꯕ ꯑꯩꯈꯣꯏꯒꯤ ꯄꯣꯛꯄꯗꯒꯤ ꯁꯤꯕ ꯐꯥꯎꯕꯗ ꯋꯥꯔꯤ ꯂꯤꯕꯅ ꯃꯌꯦꯛ ꯁꯦꯡꯅ ꯇꯥꯛꯂꯤ꯫ ꯇꯨꯡꯗ ꯂꯥꯛꯀꯗꯕ ꯃꯤꯔꯣꯜꯁꯤꯡꯅꯁꯨ ꯑꯩꯈꯣꯏꯒꯤ ꯆꯠꯅꯕꯤ, ꯑꯩꯈꯣꯏꯒꯤ ꯂꯥꯏꯅꯤꯡ ꯂꯥꯏꯁꯣꯟ ꯑꯁꯤꯕꯨ ꯃꯌꯦꯛ ꯁꯦꯡꯅ ꯈꯪꯖꯅꯕ ꯉꯁꯤꯒꯤ ꯃꯤꯔꯣꯜꯅ ꯍꯣꯠꯅꯐꯝ ꯊꯧꯔꯝ ꯊꯣꯛꯏ꯫ ꯂꯥꯛꯀꯗꯕ ꯆꯍꯤꯁꯤꯡꯗꯁꯨ ꯋꯥꯛꯆꯤꯡꯒꯤ ꯅꯣꯡꯃ ꯄꯥꯟꯕ ꯑꯁꯤꯒꯨꯝꯕ ꯅꯨꯃꯤꯠ ꯑꯁꯤꯗ ꯀꯪꯂꯩ ꯑꯁꯤꯗ ꯂꯩꯕꯤꯔꯤꯕ ꯃꯤꯌꯥꯝꯅꯁꯨ ꯄꯨꯟꯅ ꯁꯔꯨꯛ ꯌꯥꯃꯤꯟꯅꯗꯨꯅ ꯑꯩꯈꯣꯏꯒꯤ ꯆꯠꯅꯕꯤ ꯂꯥꯏꯅꯤꯡ ꯂꯥꯏꯁꯣꯟ ꯉꯥꯛꯅꯕ ꯄꯨꯟꯅ ꯍꯣꯠꯅꯃꯤꯟꯅꯁꯤ ꯍꯥꯏꯈꯤ꯫ ꯑꯩꯈꯣꯏ ꯋꯥꯔꯤ ꯂꯤꯕꯅ ꯈꯨꯟꯅꯥꯏꯗ ꯄꯤꯔꯤꯕ ꯈꯨꯟꯅꯥꯏꯔꯣꯟꯁꯤꯡ, ꯃꯥꯒꯤ ꯋꯥꯉꯨꯂꯣꯟꯁꯤꯡ, ꯋꯥꯈꯜꯂꯣꯟꯁꯤꯡ ꯑꯗꯨ ꯑꯩꯈꯣꯏ ꯈꯪꯃꯤꯟꯅꯗꯨꯅ ꯑꯍꯜ ꯂꯃꯟꯅ ꯆꯠꯂꯝꯕ ꯂꯤꯛꯂꯝꯁꯦ ꯍꯟꯒꯠꯅ ꯌꯦꯡꯉꯒ ꯑꯩꯈꯣꯏ ꯃꯥꯒꯤ ꯀꯥꯡꯈꯨꯜ ꯂꯤꯛꯂꯝ ꯑꯗꯣ ꯏꯟꯗꯨꯅ ꯆꯠꯃꯤꯟꯅꯕ ꯃꯊꯧ ꯇꯥꯏ꯫ ꯑꯣꯜꯂꯛ ꯑꯣꯜꯂꯛꯄ ꯀꯨꯝꯗꯁꯨ ꯋꯥꯛꯆꯤꯡꯒꯤ ꯅꯣꯡꯃ ꯄꯥꯟꯕ ꯍꯥꯏꯕ ꯉꯁꯤꯒꯤ ꯁꯨꯝꯂꯕ ꯋꯥꯛꯆꯤꯡ ꯆꯩꯍꯧ ꯆꯩꯊꯥꯕ ꯅꯨꯃꯤꯠ, ꯑꯍꯜ ꯏꯕꯨꯡꯉꯣ ꯑꯁꯤꯒ ꯂꯣꯏꯅꯔꯝꯕ, ꯄꯟꯊꯧ ꯑꯁꯤꯒ ꯂꯣꯏꯅꯔꯝꯕ ꯄꯨꯝꯅꯃꯛꯅꯁꯨ ꯑꯅꯛ ꯑꯔꯥꯞꯄ ꯄꯨꯝꯅꯃꯛꯅꯁꯨ ꯍꯥꯏꯅꯔꯨꯕ ꯊꯤꯗꯅ ꯋꯥꯛꯆꯤꯡꯒꯤ ꯅꯣꯡꯃ ꯄꯥꯟꯕ ꯅꯨꯃꯤꯠ ꯈꯨꯗꯤꯡꯒꯤ ꯃꯐꯝ ꯑꯁꯤꯗ ꯂꯦꯡꯕꯤꯔꯛꯇꯨꯅ ꯇꯦꯔꯥ ꯎꯔꯛ ꯍꯥꯏꯅ ꯈꯪꯅꯔꯤꯕ ꯇꯦꯔꯥ ꯎꯔꯛ ꯈꯨꯔꯣꯏ ꯋꯥꯔꯤ ꯂꯤꯕ ꯂꯣꯏꯁꯪ ꯍꯥꯏꯗꯅ ꯂꯤꯡꯈꯠꯆꯔꯤꯕ ꯄꯥꯕꯨꯡꯅ ꯂꯥꯏꯑꯣꯏꯈꯤꯕ ꯉꯁꯤ ꯀꯣꯔꯧ ꯅꯨꯃꯤꯠ, ꯃꯥꯂꯦꯝ ꯂꯥꯏꯑꯣꯟ ꯆꯟꯈꯤꯕ ꯅꯨꯃꯤꯠ ꯑꯁꯤꯗ ꯃꯐꯝꯁꯤꯗ ꯂꯦꯡꯕꯤꯔꯛꯇꯨꯅ ꯄꯨꯝꯅꯃꯛꯅ ꯁꯔꯨꯛ ꯌꯥꯃꯤꯟꯅꯗꯨꯅ ꯈꯟꯅꯃꯤꯟ ꯅꯩꯅꯃꯤꯟꯅꯁꯤ ꯍꯥꯏꯗꯅ ꯇꯔꯦꯠ ꯇꯔꯥ ꯊꯣꯛꯅ ꯈꯨꯟꯅꯥꯏ ꯑꯁꯦ ꯀꯟꯅꯕ ꯍꯣꯠꯅꯃꯤꯟꯅꯁꯤ ꯍꯥꯏꯕꯒꯤ ꯋꯥꯈꯜꯂꯣꯟꯗꯨ ꯃꯤꯌꯥꯝ ꯄꯨꯝꯅꯃꯛꯇ ꯅꯣꯂꯨꯛꯅ ꯊꯝꯖꯔꯤ꯫ ꯁꯦꯀ꯭ꯌꯨꯔꯤꯇꯤ ꯐꯣꯔꯁꯁꯤꯡꯅ ꯉꯔꯥꯡ ꯊꯧꯕꯥꯜ ꯗꯥꯝ PS Imphal ꯏꯁ ꯗꯤꯁꯇ꯭ꯔꯤꯛꯀꯤ ꯃꯅꯨꯡ ꯆꯟꯕ ꯃꯣꯡꯍꯥꯝ ꯕꯦꯁ ꯑꯃꯁꯨꯡ ꯇꯥꯏꯅꯕ ꯆꯤꯡꯈꯣꯡꯁꯤꯡꯗ ꯊꯤ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥꯃꯔꯨꯝ ꯐꯥꯒꯠꯂꯦ ꯍꯥꯏꯔꯤ꯫ ꯄꯨꯂꯤꯁꯀꯤ ꯄꯥꯎꯗ ꯐꯥꯒꯠꯂꯕ ꯄꯣꯠꯂꯝꯁꯤꯡ ꯑꯗꯨꯗꯤ ꯀꯤꯂꯣ 9 ꯂꯣꯝ ꯂꯨꯝꯕ IED ꯑꯃ, 12 ꯕꯣꯔ ꯂꯥꯏꯚ ꯔꯥꯎꯟ ꯑꯍꯨꯝ, ꯀꯥꯞꯊꯣꯛꯈ꯭ꯔꯕ ꯃꯔꯨꯒꯤ ꯇꯣꯛꯅꯤꯡ 13ꯅꯤ ꯍꯥꯏꯔꯤ꯫ ꯁꯦꯀ꯭ꯌꯨꯔꯤꯇꯤ ꯐꯣꯔꯁꯅ ꯅꯥꯀꯥ ꯆꯦꯛ ꯄꯣꯁꯠ ꯇꯦꯡꯅꯧꯄꯜ PSꯇꯒꯤ ꯉꯔꯥꯡ ꯃꯤꯑꯣꯏ ꯑꯃ ꯕ꯭ꯔꯥꯎꯟ ꯁꯨꯒꯔ ꯒ꯭ꯔꯥꯝ 212 ꯀꯣꯟꯅꯅ ꯐꯥꯔꯦ꯫ ꯄꯨꯂꯤꯁꯇꯒꯤ ꯐꯪꯕ ꯄꯥꯎꯗ ꯐꯥꯒꯠꯂꯕ ꯃꯤꯑꯣꯏ ꯑꯁꯤꯒꯤ ꯃꯃꯤꯡ MD ꯍꯕꯤꯕ, ꯆꯍꯤ 28, ꯁꯉꯥꯏ ꯌꯨꯝꯐꯝ ꯄꯥꯔꯠ 1, ꯃꯥꯏꯔꯦꯜ ꯈꯨꯟꯗꯒꯤꯅꯤ꯫ ꯃꯉꯣꯟꯗꯒꯤ ꯏꯀꯣ ꯚꯦꯟ ꯑꯃ, election card, RC card, PAN card, mobile phone ꯑꯃ ꯑꯃꯁꯨꯡ ꯑꯍꯥꯡꯕ ꯁꯣꯞ ꯀꯦꯁ 18 ꯐꯥꯒꯠꯂꯦ ꯍꯥꯏꯔꯤ꯫ ꯑꯥꯔꯠ ꯁꯣꯁꯥꯏꯇꯤ ꯃꯅꯤꯄꯨꯔꯅ ꯁꯤꯟꯗꯨꯅ ꯅꯨꯃꯤꯠ ꯅꯤꯅꯤ ꯆꯠꯊꯒꯗꯕ ꯑꯅꯤꯁꯨꯕ ꯑꯥꯔꯠ ꯐꯤꯌꯔ ꯏꯝꯐꯥꯜꯒꯤ GM ꯍꯣꯜꯒꯤ ꯃꯃꯥꯡ ꯊꯪꯕ ꯁꯔꯨꯛꯇ ꯑꯥꯔꯠ ꯁꯣꯁꯥꯏꯇꯤ ꯃꯅꯤꯄꯨꯔꯒꯤ ꯄ꯭ꯔꯦꯁꯤꯗꯦꯟꯠ ꯈꯦꯇ꯭ꯔꯤꯃꯌꯨꯝ ꯖꯨꯒꯤꯟꯗ꯭ꯔꯣꯅ ꯍꯧꯗꯣꯛꯈ꯭ꯔꯦ꯫ ꯑꯥꯔꯠ ꯐꯤꯌꯔ ꯑꯁꯤꯗ ꯇꯣꯉꯥꯟ ꯇꯣꯉꯥꯟꯕ ꯑꯥꯔꯠ ꯒ꯭ꯔꯨꯞ ꯑꯃꯁꯨꯡ ꯂꯅꯥꯏꯒꯤ ꯑꯣꯏꯕ ꯁ꯭ꯇꯣꯜꯁꯤꯡꯅ ꯁꯔꯨꯛ ꯌꯥꯔꯤ꯫ ꯐꯤꯌꯔ ꯑꯁꯤ ꯗꯤꯁꯦꯝꯕꯔ 24 ꯐꯥꯎꯕ ꯅꯨꯃꯤꯠ ꯈꯨꯗꯤꯡꯒꯤ ꯑꯌꯨꯛ ꯄꯨꯡ 10:30ꯗꯒꯤ ꯅꯨꯡꯊꯤꯜ ꯄꯨꯡ 4:30 ꯐꯥꯎꯕ ꯃꯤꯌꯥꯝꯅ ꯌꯦꯡꯕ ꯌꯥꯒꯅꯤ ꯍꯥꯏꯔꯤ꯫ ꯂꯥꯌꯣꯟꯁ ꯀ꯭ꯂꯕ ꯏꯟꯇꯔꯅꯦꯁꯅꯦꯜ 322Dꯒꯤ ꯃꯈꯥꯗ Lions Club Imphal Valley, Lions Club Imphal Valley Next Generation, Manipur Fire Service, ꯅꯨꯄꯤ ꯀꯩꯊꯦꯜ ꯄꯣꯠ ꯌꯣꯟꯕꯤꯁꯤꯡ ꯑꯃꯗꯤ IMCꯒꯤ ꯀꯥꯡꯕꯨꯁꯤꯡꯒ ꯂꯣꯏꯅꯅ ꯁ꯭ꯋꯆ ꯚꯥꯔꯠ ꯃꯤꯁꯟꯒꯤ ꯃꯈꯥꯗ ꯅꯨꯄꯤ ꯀꯩꯊꯦꯜꯒꯤ ꯑꯀꯣꯏꯕ ꯑꯃꯗꯤ ꯃꯅꯨꯡꯗ ꯁꯤꯠ ꯁꯦꯡꯕꯒꯤ ꯊꯧꯔꯝ ꯄꯥꯡꯊꯣꯛꯈ꯭ꯔꯦ꯫ ꯁꯤꯠ ꯁꯦꯡꯕ ꯑꯗꯨꯒꯤ ꯃꯇꯥꯡꯗ ꯂꯥꯌꯣꯟꯁ ꯀ꯭ꯂꯕ ꯏꯝꯐꯥꯜ ꯚꯦꯂꯤꯒꯤ ꯑꯦꯗꯃꯤꯅꯤꯁꯇ꯭ꯔꯦꯇꯔ ꯗꯣꯛꯇꯔ ꯔꯣꯃꯤꯅ ꯉꯁꯤꯒꯤ ꯊꯧꯔꯝ, ꯉꯁꯤꯒꯤ ꯅꯣꯡꯃ ꯄꯥꯟꯕꯒꯤ ꯈꯨꯗꯣꯡꯆꯥꯕ ꯑꯁꯤ ꯂꯧꯔꯒ ꯀ꯭ꯂꯤꯟ ꯏꯟꯚꯥꯏꯔꯟꯃꯦꯟꯠ, ꯍꯦꯜꯗꯤ ꯏꯟꯚꯥꯏꯔꯟꯃꯦꯟꯠ ꯑꯃꯗꯤ ꯄ꯭ꯂꯥꯁꯇꯤꯛ ꯄꯣꯂꯨꯁꯟ ꯐ꯭ꯔꯤ ꯍꯥꯏꯕ ꯋꯥꯈꯜꯂꯣꯟ ꯑꯁꯤꯗ ꯁꯤꯠ ꯁꯦꯡꯕꯒꯤ ꯊꯧꯔꯝ ꯑꯁꯤ ꯄꯥꯡꯊꯣꯛꯄꯅꯤ꯫ ꯃꯔꯨꯑꯣꯏꯅ ꯂꯩꯔꯤꯕ ꯑꯀꯣꯏꯕ ꯑꯁꯤꯗ ꯑꯦꯋꯦꯔꯅꯦꯁ ꯑꯃ ꯄꯤꯕ ꯄꯥꯝꯕꯗꯒꯤꯅꯤ, ꯃꯔꯝꯗꯤ ꯅꯤꯡꯊꯤꯅ ꯁꯤꯠ ꯁꯦꯡꯂꯒ ꯊꯝꯂꯕꯁꯨ ꯑꯃꯨꯛ ꯍꯦꯛꯇ ꯃꯣꯠꯁꯤꯜꯂꯛꯄ ꯑꯗꯨꯅ ꯃꯁꯤ ꯊꯣꯛꯇꯅꯕ ꯁꯤꯟꯕꯅꯤ꯫ ꯃꯁꯤ ꯂꯥꯌꯣꯟꯁ ꯀ꯭ꯂꯕꯀꯤ ꯕꯦꯅꯔ ꯃꯈꯥꯗ ꯏꯍꯥꯟ ꯍꯥꯟꯅ ꯁꯤꯟꯕꯅꯤ꯫ ꯀꯔꯤꯒꯨꯝꯕ ꯈꯨꯗꯣꯡꯆꯥꯕ ꯂꯩꯔꯒꯗꯤ ꯃꯈꯥ ꯇꯥꯅ ꯁꯤꯟꯈꯤꯒꯅꯤ ꯍꯥꯏꯈꯤ꯫ ꯉꯁꯤꯒꯤ ꯅꯣꯡꯃ ꯄꯥꯟꯕꯗ ꯃꯁꯤꯒꯤ ꯕꯖꯥꯔꯁꯤꯒꯤ ꯃꯥꯔꯀꯦꯠ ꯀ꯭ꯂꯣꯖ ꯇꯧꯕꯁꯤ ꯂꯧꯖꯔꯒ ꯀ꯭ꯂꯤꯟ ꯍꯦꯜꯗꯤ ꯑꯦꯟꯚꯥꯏꯔꯟꯃꯦꯟꯠ, ꯑꯗꯩ ꯄ꯭ꯂꯥꯁꯇꯤꯛ ꯄꯣꯂꯨꯁꯟ, ꯃꯔꯨꯑꯣꯏꯅꯗꯤ ꯑꯩꯈꯣꯏꯒꯤ ꯂꯩꯔꯤꯕ ꯀꯝꯃꯨꯅꯤꯇꯤꯁꯤꯗ ꯑꯦꯋꯦꯔꯅꯦꯁ ꯑꯃ ꯗ꯭ꯔꯥꯏꯚ ꯇꯧꯕ ꯄꯥꯝꯖꯕ꯫ It's a Swachh Bharat campaign, probably this is the first time in the state of Manipur under the Lions banner. ꯀꯩꯅꯣꯗ ꯑꯩꯈꯣꯏꯒꯤ ꯂꯩꯔꯤꯕ ꯚꯣꯂꯟꯇꯤꯌꯔ ꯃꯌꯥꯝꯁꯤ 140-50ꯃꯨꯛ ꯁꯨꯏ꯫ ꯍꯣꯜ ꯃ꯭ꯌꯨꯅꯤꯁꯤꯄꯥꯜ ꯀꯣꯔꯄꯣꯔꯦꯁꯟ ꯁꯐꯥꯏ ꯀꯔꯃꯆꯥꯔꯤ, ꯑꯗꯩ ꯄ꯭ꯔꯥꯏꯚꯦꯠ ꯑꯦꯖꯦꯟꯁꯤꯁ, ꯏꯚꯟ ꯂꯥꯌꯟꯁ, 150ꯃꯨꯛꯁꯤ ꯑꯩꯈꯣꯏ ꯏꯆꯝ ꯆꯝꯕ ꯕ꯭ꯔꯦꯛꯐꯥꯁ ꯑꯝꯇꯪ ꯁ꯭ꯄꯣꯟꯁꯔ ꯇꯧꯖꯔꯒ, "How do we motivate people around?" ꯍꯥꯏꯕꯁꯤꯒꯤ ꯊꯤꯝꯗ, so that we can go forward with the cleanliness drive, which is part of our community. ꯃꯁꯤꯒꯤꯗꯃꯛꯇ ꯉꯁꯤꯒꯤꯁꯤ ꯁꯤꯟꯖꯕꯅꯤ꯫ IMCꯒꯤ ꯀꯦꯌꯔꯇꯦꯀꯔ ꯀꯣꯑꯣꯄꯔꯦꯇꯔꯁꯨ ꯑꯣꯏꯔꯤꯕ ꯂꯥꯌꯣꯟꯁ ꯀ꯭ꯂꯕ ꯏꯝꯐꯥꯜ ꯚꯦꯂꯤꯒꯤ ꯁꯦꯀ꯭ꯔꯦꯇꯔꯤ ꯇꯤ ꯏꯟꯗ꯭ꯔꯖꯤꯠ ꯃꯩꯇꯩꯅ ꯃꯍꯥꯛꯄꯨ ꯀ꯭ꯂꯕ ꯑꯁꯤꯒꯤ ꯁꯦꯀ꯭ꯔꯦꯇꯔꯤ ꯑꯣꯏꯅ ꯈꯟꯕꯤꯔꯛꯄꯒ ꯂꯣꯏꯅꯅ IMCꯒꯤ ꯑꯣꯐꯤꯁꯤꯌꯦꯜꯁꯤꯡꯒ ꯄꯨꯟꯅ ꯇꯥꯟꯅꯔꯒ ꯅꯣꯡꯃ ꯄꯥꯟꯕꯒꯤ ꯈꯨꯗꯣꯡꯆꯥꯕ ꯑꯁꯤ ꯂꯧꯖꯔꯒ ꯁꯤꯠ ꯁꯦꯡꯕꯒꯤ ꯊꯧꯔꯝ ꯑꯁꯤ ꯄꯥꯡꯊꯣꯛꯄꯅꯤ꯫ ꯃꯍꯥꯛꯅ ꯃꯈꯥ ꯇꯥꯅ IMC ꯀꯣꯑꯣꯄꯔꯦꯇꯔꯁꯤꯡꯅꯁꯨ ꯑꯁꯤꯒꯨꯝꯕ ꯊꯕꯛꯁꯤꯡ ꯑꯁꯤ ꯄꯥꯡꯊꯣꯛꯍꯟꯅꯤꯡꯏ, ꯃꯔꯝꯗꯤ ꯃꯍꯥꯛꯅ ꯉꯁꯤ ꯃꯍꯥꯛꯅ ꯌꯥꯎꯕ ꯐꯪꯖꯔꯤꯕ ꯑꯁꯤꯁꯨ ꯂꯥꯌꯣꯟꯁ ꯀ꯭ꯂꯕꯀ ꯁꯝꯅꯔꯨꯕꯗꯒꯤꯅꯤ ꯍꯥꯏꯈꯤ꯫ ꯏꯝꯐꯥꯜ ꯋꯦꯁꯇꯔꯟ ꯀꯣꯔꯄꯣꯔꯦꯁꯟꯒꯤ ꯀꯣꯑꯣꯄꯔꯦꯇꯔ ꯉꯥꯛꯇ ꯑꯣꯏꯔꯒ ꯁꯨꯝ ꯂꯩꯕꯒꯤ ꯋꯥꯈꯜꯂꯣꯟꯁꯦ ꯈꯤꯇꯪ ꯃꯁꯤꯒꯤ ꯀꯩꯅꯣꯁꯤ, ꯑꯇꯣꯞꯄ ꯖꯒꯥꯗ ꯀꯩ ꯀꯩ ꯂꯩꯒꯦ, ꯏꯝꯐꯥꯜ ꯋꯦꯁꯇꯔꯟ ꯀꯣꯔꯄꯣꯔꯦꯁꯟꯒ ꯆꯥꯟꯅꯕ ꯑꯇꯣꯞꯄ, ꯑꯩꯈꯣꯏꯒꯤ ꯁꯝꯅ ꯍꯥꯏꯔꯕꯗ ꯏꯝꯐꯥꯜ ꯋꯦꯁꯇꯔꯟꯒ ꯆꯥꯟꯅꯕ ꯍꯥꯏꯕꯕꯨ ꯂꯥꯌꯣꯟ ꯀ꯭ꯂꯕꯀꯤ ꯏꯝꯐꯥꯜ ꯚꯦꯂꯤꯒꯤ ꯁꯦꯀ꯭ꯔꯦꯇꯔꯤ ꯑꯣꯏꯔꯝꯗ꯭ꯔꯒꯗꯤ ꯉꯁꯤ ꯄꯥꯡꯊꯣꯛꯂꯤꯕ ꯑꯁꯨꯝꯕ ꯊꯧꯔꯝ ꯑꯁꯦ ꯄꯥꯡꯊꯣꯛꯄ ꯉꯝꯃꯝꯃꯣꯏ ꯍꯥꯏꯕ ꯄꯣꯠꯁꯤꯗ ꯑꯩ ꯊꯝꯖꯒꯦ꯫ ꯑꯗꯨꯅ ꯊꯧꯕꯥꯜ ꯗꯤꯁꯇ꯭ꯔꯤꯛꯀꯤ ꯈꯥꯉꯕꯣꯛ ꯄꯥꯔꯠ 1 ꯒ꯭ꯔꯥꯝ ꯄꯟꯆꯥꯌꯠꯀꯤ ꯃꯅꯨꯡ ꯆꯟꯅ ꯂꯩꯕ ꯍꯌꯦꯜ ꯂꯕꯨꯛ ꯃꯌꯥꯏ ꯂꯩꯀꯥꯏꯗ ꯔꯥꯖ ꯃꯦꯗꯤꯁꯤꯇꯤ ꯍꯣꯁꯄꯤꯇꯥꯜ ꯑꯃꯁꯨꯡ ꯈꯨꯟꯗ꯭ꯔꯥꯛꯄꯝ ꯔꯥꯖꯦꯟꯒ ꯈꯨꯠꯁꯝꯅꯔꯒ ꯔꯥꯖ ꯍꯦꯜꯊ ꯋꯦꯜꯊ ꯀꯥꯔꯗ ꯁꯥꯕꯒꯤ ꯊꯧꯔꯝ ꯑꯃ ꯄꯥꯡꯊꯣꯛꯈ꯭ꯔꯦ꯫ ꯀꯦꯝꯞ ꯑꯗꯨꯒꯤ ꯃꯇꯥꯡꯗ ꯍꯌꯦꯜ ꯂꯕꯨꯛꯇꯒꯤ MD ꯍꯦꯐꯥꯅꯨꯗꯤꯟꯅ ꯑꯩꯈꯣꯏ ꯃꯤꯑꯣꯏꯕꯁꯤ ꯑꯅꯥ ꯑꯌꯦꯛ ꯌꯥꯎꯔꯛꯀꯅꯤ꯫ ꯀꯅꯥꯒꯨꯝꯕ ꯈꯔꯗꯤ ꯂꯥꯌꯦꯡꯅꯕ ꯁꯦꯜ ꯂꯩꯇꯕꯗꯒꯤ ꯑꯅꯥꯕꯁꯤꯡ ꯈꯥꯡꯖꯤꯜꯂꯒ ꯂꯩꯕ ꯌꯥꯎꯔꯤꯕꯅꯤ꯫ ꯑꯁꯤꯒꯨꯝꯕ ꯐꯤꯕꯝ ꯑꯁꯤꯗ ꯔꯥꯖ ꯃꯦꯗꯤꯁꯤꯇꯤ ꯍꯣꯁꯄꯤꯇꯥꯜꯅ ꯔꯥꯖ ꯍꯦꯜꯊ ꯋꯦꯜꯊ ꯀꯥꯔꯗ ꯁꯥꯕꯤꯗꯨꯅ ꯃꯤꯌꯥꯝꯗ ꯈꯨꯗꯣꯡꯆꯥꯕ ꯀꯌꯥ ꯄꯤꯕꯤꯅꯕ ꯍꯣꯠꯅꯔꯛꯄ ꯑꯁꯤ ꯌꯥꯝꯅ ꯅꯨꯡꯉꯥꯏꯖꯩ꯫ ꯍꯌꯦꯜ ꯂꯕꯨꯛꯇ ꯑꯁꯤꯒꯨꯝꯕ ꯀꯦꯝꯞ ꯑꯃ ꯁꯤꯟꯅꯕ ꯍꯣꯠꯅꯕꯗ ꯑꯆꯧꯕ ꯊꯧꯗꯥꯡ ꯂꯧꯕꯤꯈꯤꯕ ꯁꯣꯁꯤꯌꯦꯜ ꯋꯥꯔꯀꯔ ꯈꯨꯟꯗ꯭ꯔꯥꯛꯄꯝ ꯔꯥꯖꯦꯟꯕꯨ ꯈꯨꯡꯒꯪ ꯑꯁꯤꯒꯤ ꯃꯤꯌꯥꯝꯅ ꯊꯥꯒꯠꯄ ꯐꯣꯡꯗꯣꯛꯏ ꯍꯥꯏꯈꯤ꯫ ꯉꯁꯤ ꯊꯧꯔꯝ ꯑꯗꯨꯗ ꯀꯥꯔꯗ ꯁꯥꯕꯗ ꯁꯔꯨꯛ ꯌꯥꯕ ꯃꯤꯑꯣꯏ ꯑꯃꯅ ꯔꯥꯖ ꯍꯦꯜꯊ ꯋꯦꯜꯊ ꯀꯥꯔꯗ ꯑꯁꯤ ꯁꯥꯔꯒ ꯏꯃꯨꯡ ꯑꯃꯗ ꯃꯤꯑꯣꯏ ꯇꯔꯨꯛ ꯐꯥꯎꯕ ꯁꯤꯖꯤꯟꯅꯕ ꯌꯥꯕꯒꯤ ꯈꯨꯗꯣꯡꯆꯥꯕꯁꯨ ꯄꯤꯒꯅꯤ꯫ ꯔꯥꯖ ꯃꯦꯗꯤꯁꯤꯇꯤ ꯍꯣꯁꯄꯤꯇꯥꯜꯗ ꯑꯅꯥ ꯂꯥꯌꯦꯡꯗ ꯍꯣꯁꯄꯤꯇꯥꯜ ꯕꯤꯜꯗꯒꯤ ꯆꯥꯗ 25 ꯗꯤꯁꯀꯥꯎꯟꯠ ꯄꯤꯒꯅꯤ꯫ OPD ꯌꯥꯎꯅ ꯑꯇꯩ ꯗꯥꯏꯒꯅꯣꯁꯇꯤꯛ ꯁꯔꯚꯤꯁꯦꯁꯁꯤꯡꯗ ꯆꯥꯗ 25 ꯗꯤꯁꯀꯥꯎꯟꯠ ꯂꯩꯒꯅꯤ ꯑꯃꯗꯤ ꯐꯥꯔꯃꯥꯁꯤꯗꯒꯤ ꯍꯤꯗꯥꯛ ꯂꯩꯕꯗ ꯆꯥꯗ 15ꯒꯤ ꯗꯤꯁꯀꯥꯎꯟꯠ ꯄꯤꯒꯅꯤ ꯍꯥꯏꯈꯤ꯫ ꯄꯟꯕ ꯌꯥꯕꯗꯤ, ꯉꯁꯤꯒꯤ ꯀꯦꯝꯞ ꯑꯗꯨꯗ ꯍꯌꯦꯜ ꯂꯕꯨꯛꯇꯒꯤ ꯃꯤꯑꯣꯏ 300 ꯔꯣꯝ ꯍꯦꯜꯊ ꯀꯥꯔꯗ ꯑꯁꯤ ꯁꯥꯈꯤ ꯍꯥꯏꯔꯤ꯫ ꯔꯥꯖ ꯃꯦꯗꯤꯁꯤꯇꯤꯅ 25% discount total hospital bill, ꯑꯗꯨꯒ 25% discount on OPD diagnostic service꯫ Card ꯑꯁꯤ ꯁꯥꯕ ꯃꯇꯝꯗ, ꯍꯥꯏꯗꯤ, ꯈꯨꯟꯗ꯭ꯔꯥꯛꯄꯝ ꯔꯥꯖꯦꯟ ꯁꯣꯁꯤꯌꯦꯜ ꯋꯥꯔꯀꯔꯅ ꯃꯇꯦꯡ ꯄꯥꯡꯗꯨꯅ ꯉꯁꯤꯒꯤ ꯍꯌꯦꯜ ꯂꯕꯨꯛꯀꯤ ꯑꯣꯏꯕ ꯀꯥꯔꯗ ꯑꯁꯤ ꯄꯨꯁꯟꯕꯤꯔꯛꯇꯨꯅ ꯍꯦꯜꯊ ꯀꯥꯔꯗ ꯁꯥꯕ ꯑꯁꯤ ꯑꯩꯈꯣꯏ ꯍꯌꯦꯜ ꯂꯕꯨꯛ ꯄ꯭ꯔꯖꯥꯅ ꯈꯨꯟꯗ꯭ꯔꯥꯛꯄꯝ ꯔꯥꯖꯦꯟ ꯁꯤꯡꯍꯕꯨ ꯊꯥꯒꯠꯆꯔꯤ ꯍꯥꯏꯕꯁꯤ ꯃꯤꯌꯥꯝꯗ ꯐꯣꯡꯗꯣꯛꯆꯔꯤ꯫ ꯇ꯭ꯔꯥꯏꯕꯦꯜ ꯔꯤꯁꯔꯆ ꯏꯟꯁꯇꯤꯇ꯭ꯌꯨꯠ ꯏꯝꯐꯥꯜꯅ ꯍꯥꯎꯆꯣꯡ ꯁ꯭ꯇꯨꯗꯦꯟꯠꯁ ꯌꯨꯅꯤꯌꯟ ꯑꯃꯗꯤ ꯆꯤꯐ ꯃꯦꯗꯤꯀꯦꯜ ꯑꯣꯐꯤꯁꯔ ꯅꯣꯅꯦꯒ ꯈꯨꯠꯁꯝꯅꯗꯨꯅ ꯍꯥꯎꯆꯣꯡ PHCꯗ ꯐ꯭ꯔꯤ ꯍꯦꯜꯊ ꯀꯦꯝꯞ ꯑꯃ ꯄꯥꯡꯊꯣꯛꯈ꯭ꯔꯦ꯫ Ministry of Tribal Affairs, Government of Indiaꯒꯤ ꯇꯦꯡꯕꯥꯡꯒ ꯂꯣꯏꯅꯅ ꯄꯥꯡꯊꯣꯛꯈꯤꯕ ꯐ꯭ꯔꯤ ꯍꯦꯜꯊ ꯀꯦꯝꯞ ꯑꯗꯨꯗ ꯗꯣꯛꯇꯔ ꯇꯔꯨꯛꯅ ꯃꯤꯑꯣꯏ 150 ꯔꯣꯝ ꯂꯥꯌꯦꯡꯈꯤ꯫ ꯀꯦꯝꯞ ꯍꯧꯗꯣꯛꯄꯒꯤ ꯊꯧꯔꯝꯗ TRIꯒꯤ OA ꯊꯤꯡꯒ꯭ꯔꯩ ꯔꯣꯡꯁꯨꯡ, TA ꯍꯤꯜꯁꯀꯤ ꯄ꯭ꯔꯣꯒ꯭ꯔꯥꯝ ꯀꯣꯑꯣꯔꯗꯤꯅꯦꯇꯔ ꯑꯦꯂꯨꯝ ꯅ꯭ꯌꯨꯃꯩ ꯑꯃꯗꯤ ꯆꯤꯐ ꯃꯦꯗꯤꯀꯦꯜ ꯑꯣꯐꯤꯁꯔ ꯅꯣꯅꯦ ꯗꯣꯛꯇꯔ ꯑꯖꯤꯟ ꯃꯔꯤꯡꯃꯩꯅꯆꯤꯡꯕ ꯃꯤꯑꯣꯏꯁꯤꯡ ꯁꯔꯨꯛ ꯌꯥꯈꯤ꯫ ꯏꯟꯗꯤꯌꯥ ꯒꯚꯔꯟꯃꯦꯟꯠꯅ ꯏꯟꯗꯣ ꯃ꯭ꯌꯥꯟꯃꯥꯔ ꯕꯣꯔꯗꯔ ꯐꯦꯟꯁꯤꯡ ꯈꯥꯕꯒꯤ ꯊꯕꯛ ꯈꯨꯃꯥꯡ ꯆꯥꯎꯁꯤꯜꯂꯛꯄꯕꯨ All Kongba Road United Clubs Organizationꯅ union home minister Amit ꯁꯥꯍꯕꯨ ꯊꯥꯒꯠꯄ ꯐꯣꯡꯗꯣꯔꯛꯂꯤ꯫ ꯂꯨꯞ ꯑꯁꯤꯒꯤ ꯀꯟꯚꯦꯅꯔ ꯂꯦꯂꯤꯟ ꯍꯤꯔꯣꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯂꯧꯈꯠꯂꯛꯂꯤꯕ ꯈꯣꯡꯊꯥꯡ ꯑꯁꯤꯅ ꯅꯦꯁꯅꯦꯜ ꯁꯦꯀ꯭ꯌꯨꯔꯤꯇꯤ ꯑꯃꯗꯤ ꯕꯣꯔꯗꯔ ꯃꯦꯅꯦꯖꯃꯦꯟꯠꯇ ꯆꯥꯎꯅ ꯀꯥꯟꯅꯕ ꯄꯤꯔꯒꯅꯤ꯫ ꯍꯧꯖꯤꯛ ꯐꯦꯟꯁꯤꯡ ꯈꯥꯕ ꯂꯣꯏꯗ꯭ꯔꯤꯕ ꯁꯔꯨꯛꯁꯤꯡ ꯑꯁꯤꯗ ꯑꯊꯨꯕꯗ ꯂꯣꯏꯁꯤꯟꯅꯕ ꯍꯣꯠꯅꯕꯤꯌꯨ꯫ ꯀꯔꯤꯒꯨꯝꯕ ꯕꯣꯔꯗꯔ ꯐꯦꯟꯁꯤꯡ ꯑꯁꯤ ꯂꯣꯏꯁꯤꯜꯂꯕꯗꯤ ꯃꯅꯤꯄꯨꯔꯗ ꯊꯣꯛꯂꯤꯕ ꯗꯦꯃꯣꯒ꯭ꯔꯥꯐꯤꯛ ꯏꯝꯕꯦꯂꯦꯟꯁ ꯑꯃꯗꯤ ꯑꯇꯩ ꯃꯔꯨꯑꯣꯏꯕ ꯍꯤꯔꯝ ꯀꯌꯥꯗꯁꯨ ꯀꯥꯟꯅꯕ ꯄꯤꯒꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇ ꯂꯧꯃꯤꯟꯅꯁꯤ꯫ Slopeland College of Teachers Educationꯒꯤ master of education M.Ed.ꯀꯤꯗꯃꯛ ꯂꯥꯛꯂꯤꯕ ꯁꯦꯁꯟ 2025-26ꯀꯤ ꯑꯦꯗꯃꯤꯁꯟ ꯇꯧꯅꯅꯕꯒꯤꯗꯃꯛ ꯑꯀꯛꯅꯕ ꯁꯤꯠ ꯈꯔꯒꯤ ꯈꯨꯗꯣꯡꯆꯥꯕ ꯄꯤꯖꯔꯤ꯫ ꯈꯨꯗꯣꯡꯆꯥꯕ ꯑꯁꯤ ꯂꯧꯕꯤꯍꯧꯅꯕꯒꯤꯗꯃꯛ ꯃꯈꯥꯗ ꯄꯤꯖꯔꯤꯕ ꯀꯣꯟꯇꯦꯛ ꯅꯝꯕꯔ 9615965922 ꯅꯠꯇ꯭ꯔꯒ ꯑꯩꯈꯣꯏꯒꯤ ꯏꯃꯦꯜ slopelandcollege@gmail.comꯗ ꯀꯣꯟꯇꯦꯛ ꯇꯧꯕꯤꯌꯨ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯕ꯭ꯔꯦꯛꯀꯤ ꯃꯇꯨꯡ ꯇꯔꯥꯝꯅ ꯑꯣꯛꯆꯔꯤ꯫ ꯄꯥꯎ ꯃꯈꯥ ꯇꯥꯅ ꯄꯤꯖꯔꯤ꯫ ꯑꯔꯥꯝꯕꯥꯏ ꯇꯦꯡꯒꯣꯜꯅ ꯂꯝꯗꯝ ꯑꯁꯤꯒꯤ ꯃꯤꯌꯥꯝꯒꯤ ꯌꯥꯏꯐꯅꯕ ꯄꯥꯏꯈꯠꯂꯛꯄ ꯇꯣꯉꯥꯟ ꯇꯣꯉꯥꯟꯕ ꯊꯕꯛꯁꯤꯡꯒꯤ ꯃꯅꯨꯡ ꯆꯟꯅ ꯀꯛꯆꯤꯡ ꯗꯤꯁꯇ꯭ꯔꯤꯛꯀꯤ ꯏꯂꯥꯡꯈꯥꯡꯄꯣꯛꯄꯤ ꯑꯃꯗꯤ ꯌꯥꯡꯗꯣꯡ ꯈꯨꯜ ꯑꯅꯤꯒꯤ ꯃꯔꯨꯑꯣꯏꯕ ꯂꯥꯏꯐꯝꯂꯦꯟ ꯑꯣꯏꯔꯤꯕ ꯏꯕꯨꯙꯧ ꯄꯥꯈꯪꯕꯒꯤ ꯁꯪꯂꯦꯟꯒꯤ ꯐ꯭ꯂꯣꯔ ꯑꯆꯪꯕ ꯁꯦꯟꯐꯝ ꯄꯨꯊꯣꯛꯂꯒ ꯁꯦꯝꯖꯤꯟꯈ꯭ꯔꯦ꯫ ꯅꯧꯅ ꯐ꯭ꯂꯣꯔ ꯇꯧꯔꯕ ꯁꯪꯂꯦꯟ ꯑꯗꯨ ꯉꯁꯤ ꯋꯥꯛꯆꯤꯡꯒꯤ ꯅꯣꯡꯃ ꯄꯥꯟꯕ ꯅꯨꯃꯤꯠ ꯑꯁꯤꯗ ꯂꯥꯏꯕꯨꯡ ꯀꯥꯕꯒꯤ ꯊꯧꯔꯝꯒ ꯂꯣꯏꯅꯅ ꯃꯤꯌꯥꯝꯗ ꯁꯤꯟꯅꯈ꯭ꯔꯦ꯫ ꯊꯧꯔꯝ ꯑꯗꯨꯒ ꯃꯔꯤ ꯂꯩꯅꯅ ꯂꯥꯏ ꯀꯃꯤꯇꯤꯒꯤ ꯁꯦꯀ꯭ꯔꯦꯇꯔꯤ ꯏꯂꯥꯡꯕꯝ ꯃꯪꯒꯤꯅ ꯈꯨꯜ ꯑꯅꯤ ꯑꯁꯤꯒꯤ ꯑꯃꯠꯇ ꯉꯥꯏꯔꯕ ꯂꯥꯏꯕꯨꯡ ꯑꯁꯤ ꯃꯇꯝ ꯀꯨꯏꯅ ꯁꯦꯜ ꯂꯩꯇꯕꯅ ꯃꯔꯝ ꯑꯣꯏꯔꯒ ꯐ꯭ꯂꯣꯔ ꯇꯧꯕ ꯉꯝꯗꯅ ꯂꯥꯛꯈꯤꯕꯅꯤ꯫ ꯑꯗꯨꯕꯨ ꯂꯥꯏ ꯀꯃꯤꯇꯤ, ꯂꯩꯀꯥꯏ ꯀ꯭ꯂꯕ ꯑꯃꯗꯤ ꯃꯩꯔꯥ ꯄꯥꯏꯕꯤꯁꯤꯡꯅ ꯑꯔꯥꯝꯕꯥꯏ ꯇꯦꯡꯒꯣꯜꯒꯤ ꯍꯥꯏꯕꯗꯒꯤ ꯑꯆꯪꯕ ꯁꯦꯜ ꯄꯨꯊꯣꯛꯂꯒ ꯀꯃꯤꯇꯤ ꯑꯃꯗꯤ ꯀ꯭ꯂꯕ ꯃꯩꯔꯥ ꯄꯥꯏꯕꯤꯁꯤꯡꯒ ꯂꯣꯏꯅꯅ ꯊꯕꯛ ꯑꯁꯤ ꯁꯨꯈꯤꯕꯅꯤ꯫ ꯃꯁꯤꯒꯤꯗꯃꯛ ꯑꯔꯥꯝꯕꯥꯏ ꯇꯦꯡꯒꯣꯜꯒꯤ ꯏꯆꯥꯁꯤꯡꯕꯨ ꯊꯥꯒꯠꯂꯤ꯫ ꯂꯣꯏꯅꯅ ꯐ꯭ꯂꯣꯔ ꯇꯧꯕ ꯑꯁꯤꯅ ꯂꯥꯏꯕꯨꯡ ꯑꯁꯤꯅ ꯊꯥ ꯈꯨꯗꯤꯡꯒꯤ ꯅꯣꯡꯃ ꯄꯥꯟꯕ ꯅꯨꯃꯤꯠꯇ ꯃꯤꯌꯥꯝ ꯄꯨꯟꯗꯨꯅ ꯈꯨꯜ ꯑꯃꯗꯤ ꯈꯨꯟꯅꯥꯏꯒꯤ ꯃꯔꯝꯗ ꯈꯟꯅ ꯅꯩꯅꯕꯁꯤꯡꯗꯁꯨ ꯍꯦꯟꯅ ꯈꯨꯗꯣꯡ ꯆꯥꯔꯒꯅꯤ꯫ ꯃꯁꯤꯒꯤ ꯃꯊꯛꯇ ꯑꯇꯣꯞꯄ ꯇꯣꯉꯥꯟ ꯇꯣꯉꯥꯟꯕ ꯊꯧꯔꯝ ꯀꯌꯥꯗꯁꯨ ꯁꯤꯖꯤꯟꯅꯕ ꯌꯥꯔꯒꯅꯤ ꯍꯥꯏꯈꯤ꯫ ꯑꯩꯈꯣꯏꯅ ꯃꯇꯝ ꯀꯌꯥꯒꯤ ꯃꯃꯥꯡꯗꯒꯤ ꯂꯥꯏ ꯀꯃꯤꯇꯤ ꯑꯃꯗꯤ ꯃꯩꯔꯥ ꯄꯥꯏꯕꯤ ꯀ꯭ꯂꯕꯀꯤ ꯁꯥꯏꯠꯇꯒꯤ ꯑꯃꯨꯛꯇꯪ ꯇꯧꯅꯕ ꯍꯣꯠꯅꯕꯗ ꯑꯋꯥꯕ ꯁꯦꯟꯐꯝ ꯑꯃ ꯄꯨꯊꯣꯛꯅꯕꯒꯤ ꯇꯥꯟꯖꯥ ꯑꯗꯨ ꯂꯧꯅ ꯍꯣꯠꯅꯔꯛꯄꯗ ꯑꯩꯈꯣꯏ ꯂꯥꯏ ꯀꯃꯤꯇꯤꯗ ꯌꯥꯝꯅ ꯋꯥꯕ ꯄ꯭ꯔꯣꯕ꯭ꯂꯦꯝ ꯑꯃ ꯊꯦꯡꯅꯖꯈꯤꯕꯅꯤ꯫ ꯑꯗꯨꯕꯨ ꯍꯟꯗꯛꯀꯤ ꯇꯥꯟꯖꯥꯁꯤꯗ ꯏꯈꯪ ꯈꯪꯍꯧꯗꯅ ꯑꯔꯥꯝꯕꯥꯏ ꯇꯦꯡꯒꯣꯜꯅ ꯂꯥꯛꯄꯤꯔꯒ ꯑꯩꯈꯣꯏꯅ ꯍꯥꯏꯖꯔꯨꯔꯒ ꯃꯈꯣꯏꯅ ꯂꯥꯛꯄꯤꯗꯨꯅ ꯁꯣꯏꯗꯅ ꯇꯧꯔꯒꯦ ꯍꯥꯏꯗꯅ ꯊꯥꯖꯕ ꯄꯤꯕ ꯂꯣꯏꯅꯅ ꯌꯥꯝ ꯊꯨꯕ ꯃꯑꯣꯡꯗ ꯑꯊꯨꯕ ꯃꯇꯝꯗ ꯂꯥꯏꯒꯤ ꯁꯪꯂꯦꯟꯒꯤ ꯃꯥꯟꯇꯣꯞ ꯑꯁꯤ ꯃꯈꯣꯏꯅ ꯌꯥꯝ ꯆꯥꯎꯕ ꯁꯦꯟꯐꯝ ꯄꯨꯊꯣꯛꯇꯨꯅ ꯍꯥꯏꯔꯤꯕ ꯁꯪꯂꯦꯟ ꯑꯁꯤꯒꯤ ꯐ꯭ꯂꯣꯔꯤꯡ ꯑꯁꯤ ꯐꯖꯅ ꯇꯧꯕꯤꯔꯝꯕ ꯑꯁꯤꯗꯃꯛꯇ ꯑꯔꯥꯝꯕꯥꯏ ꯇꯦꯡꯒꯣꯜꯕꯨ ꯍꯥꯟꯅ ꯊꯥꯒꯠꯆꯔꯤ꯫ ꯑꯗꯨꯒ ꯑꯩꯈꯣꯏꯒꯤ ꯑꯔꯥꯝꯕꯥꯏ ꯇꯦꯡꯒꯣꯜ ꯇꯧꯕꯤꯔꯝꯃꯤꯕ ꯃꯐꯝ ꯑꯁꯤꯒꯤ ꯂꯥꯏꯒꯤ ꯁꯪꯂꯦꯟ ꯑꯁꯤ ꯐ꯭ꯂꯣꯔꯤꯡ ꯑꯁꯤ ꯃꯦꯗꯤꯌꯥꯒꯤ ꯃꯥꯏꯀꯩꯗꯒꯤ ꯂꯥꯛꯄꯤꯗꯨꯅ ꯃꯐꯝ ꯈꯨꯗꯤꯡꯃꯛꯇ ꯀꯥꯆꯤꯟ ꯀꯣꯌꯥ ꯁꯤꯟꯕ ꯊꯨꯡꯅ ꯄꯥꯎ ꯄꯤꯕꯤꯒꯅꯤ ꯍꯥꯏꯅ ꯂꯥꯛꯄꯤꯔꯤꯕ ꯃꯦꯗꯤꯌꯥꯒꯤ ꯏꯆꯤꯟ ꯏꯅꯥꯎꯁꯤꯡꯕꯨ ꯍꯟꯅ ꯊꯥꯒꯠꯄ ꯐꯣꯡꯗꯣꯛꯆꯔꯤ꯫ ꯂꯥꯡꯖꯤꯡ ꯑꯆꯧꯕ ꯃꯣꯔꯅꯤꯡ ꯐꯨꯠꯕꯣꯜ ꯀ꯭ꯂꯕꯅ ꯁꯤꯟꯗꯨꯅ ꯂꯥꯡꯖꯤꯡ ꯑꯆꯧꯕꯗ ꯂꯩꯕ ꯑꯥꯔꯇꯤꯐꯤꯁꯤꯌꯦꯜ ꯇꯔꯐ ꯒ꯭ꯔꯥꯎꯟꯒꯤ ꯑꯀꯣꯏꯕ ꯑꯃꯗꯤ ꯃꯅꯨꯡꯗ ꯂꯩꯕ ꯑꯃꯣꯠ ꯑꯀꯥꯏꯁꯤꯡ ꯁꯤꯠ ꯁꯦꯡꯕꯒꯤ ꯊꯕꯛ ꯄꯥꯡꯊꯣꯛꯈ꯭ꯔꯦ꯫ ꯉꯁꯤ ꯁꯤꯠ ꯁꯦꯡꯕꯒ ꯃꯔꯤ ꯂꯩꯅꯅ ꯀ꯭ꯂꯕꯀꯤ ꯃꯦꯝꯕꯔ ꯑꯁꯦꯝ ꯑꯔꯨꯟꯅ ꯐꯨꯠꯕꯣꯜ ꯇꯔꯐ ꯒ꯭ꯔꯥꯎꯟ ꯑꯃꯗꯤ ꯃꯁꯤꯒꯤ ꯑꯀꯣꯏꯕꯗ ꯃꯇꯝ ꯀꯨꯏꯅꯒꯤ ꯃꯃꯥꯡꯗꯒꯤ ꯑꯃꯣꯠ ꯑꯀꯥꯏ ꯀꯌꯥ ꯄꯩꯁꯤꯟꯗꯨꯅ ꯂꯩꯕ ꯑꯁꯤ ꯀ꯭ꯂꯕꯀꯤ ꯃꯦꯝꯕꯔꯁꯤꯡꯅ ꯆꯍꯤ ꯈꯨꯗꯤꯡꯒꯤ ꯂꯦꯞꯇꯅ ꯄꯥꯡꯊꯣꯛꯄ ꯁꯤꯠ ꯁꯦꯡꯕꯒꯤ ꯃꯅꯨꯡ ꯆꯟꯅ ꯁꯦꯡꯗꯣꯛꯄꯅꯤ꯫ ꯁꯤꯠ ꯁꯦꯡꯕ ꯑꯁꯤꯗꯒꯤ ꯐꯪꯂꯛꯄ ꯔꯤꯁꯥꯏꯀꯜ ꯇꯧꯕ ꯌꯥꯕ ꯄꯣꯠꯂꯝꯁꯤꯡ ꯔꯤꯁꯥꯏꯀꯜ ꯇꯧꯒꯅꯤ ꯑꯃꯗꯤ ꯃꯤꯌꯥꯝꯅꯁꯨ ꯁꯥꯟꯅꯕꯨꯡ ꯑꯁꯤꯕꯨ ꯂꯨꯅ ꯅꯥꯟꯅ ꯊꯝꯅꯕ ꯍꯣꯠꯅꯕꯗ ꯃꯇꯦꯡ ꯄꯥꯡꯕꯤꯌꯨ ꯍꯥꯏꯈꯤ꯫ ꯐꯤꯜꯁꯤꯒꯤ ꯑꯀꯣꯏꯕ ꯃꯅꯨꯡ ꯑꯃꯁꯨꯡ ꯃꯄꯥꯟꯗ ꯃꯣꯠꯁꯤꯟꯕ, ꯑꯗꯨꯛꯀꯤ ꯃꯇꯤꯛ ꯀꯥ ꯍꯦꯟꯅ ꯃꯣꯠꯁꯤꯟꯕ, ꯃꯔꯨꯑꯣꯏꯅ ꯑꯩꯈꯣꯏꯒꯤ ꯄ꯭ꯂꯥꯁꯇꯤꯛ, ꯁꯤꯡꯒꯜ ꯌꯨꯁ ꯄ꯭ꯂꯥꯁꯇꯤꯛꯀꯨꯝꯕꯁꯦ ꯌꯥꯝꯅ ꯁ꯭ꯀꯦꯇꯔ ꯇꯧꯋꯦꯕ꯫ ꯁꯤ ꯃꯌꯥꯝꯁꯦ ꯑꯩꯈꯣꯏ ꯃꯌꯥꯝꯅ ꯉꯁꯤ 1 ꯗꯦ ꯁꯣꯁꯤꯌꯦꯜ ꯁꯥꯔꯚꯤꯁ ꯀꯦꯝꯞ ꯇꯧꯔꯒ ꯑꯩꯈꯣꯏ ꯃꯁꯤ ꯄꯨꯟꯁꯤꯟꯖꯕꯅꯦ꯫ ꯂꯣꯏꯅꯃꯛ ꯀꯂꯦꯛ ꯇꯧꯔꯦ, ꯑꯗꯨꯒ ꯃꯁꯤ ꯑꯩꯈꯣꯏ ꯔꯤꯁꯥꯏꯀꯜ ꯇꯧꯕ ꯌꯥꯕ ꯖꯒꯥ ꯑꯃꯗ ꯑꯩꯈꯣꯏ ꯊꯥꯈ꯭ꯔꯅꯤ꯫ ꯑꯗꯣ ꯍꯧꯒꯠꯂꯛꯂꯤꯕ ꯁꯥꯟꯅꯔꯣꯏꯁꯤꯡ ꯁꯤꯗ ꯁꯥꯟꯅꯕ ꯂꯥꯛꯄꯤꯔꯤꯕ, ꯑꯗꯩ ꯑꯩꯈꯣꯏ ꯄꯨꯝꯅꯃꯛꯅ ꯐꯤꯜꯁꯤ ꯑꯀꯣꯏꯕꯁꯤ ꯈꯤꯇꯪ ꯑꯩꯈꯣꯏꯅ ꯆꯦꯛꯁꯤꯟꯅ ꯍꯣꯠꯅꯃꯤꯟꯅꯔꯒ ꯃꯇꯨꯡꯗꯗꯤ ꯁꯤꯒꯨꯝꯕ ꯆꯈꯥꯏ ꯈꯣꯒꯥꯏꯕꯁꯤ ꯈꯤꯇꯪ ꯇꯧꯕꯤꯗꯅꯕ ꯑꯄꯤꯜ ꯇꯧꯖꯔꯤ꯫ Meitei Traditional Dance Teaching School and Performing Centre ꯂꯂꯥꯝꯕꯨꯡ ꯃꯈꯣꯡꯒꯤ 33ꯁꯨꯕ ꯑꯦꯅꯨꯋꯦꯜ ꯐꯪꯁꯟ ꯁꯣ ꯄꯥꯡꯊꯣꯛꯈ꯭ꯔꯦ꯫ ꯊꯧꯔꯝ ꯑꯗꯨꯗ ꯅꯦꯁꯅꯦꯜ ꯑꯦꯋꯥꯔꯗꯤ ꯗꯤꯔꯦꯛꯇꯔ JNMDA ꯄꯨꯈ꯭ꯔꯝꯕꯝ ꯕꯤꯂꯥꯁ, Professor and Head of Department, Department of Dance, MU president ꯁꯟꯆꯥꯂꯤ, doctor ꯃꯩꯀꯥꯝ ꯊꯣꯏꯕ ꯑꯃꯗꯤ ꯄꯗꯃ ꯁ꯭ꯔꯤ awardee president MTDTS and PC doctor ꯏꯂꯥꯡꯕꯝ ꯏꯟꯗꯤꯔꯥ ꯗꯦꯕꯤꯅ Chief Guest, Guest of Honour, President ꯑꯣꯏꯅ ꯁꯔꯨꯛ ꯌꯥꯈꯤ꯫ ꯊꯧꯔꯝ ꯑꯗꯨꯗ ꯃꯤꯅꯤꯠ 2 ꯂꯦꯞꯇꯨꯅ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯂꯩꯈꯤꯗ꯭ꯔꯕ ꯑꯣꯖꯥ ꯀꯌꯥꯒꯤ ꯃꯐꯝꯗ ꯂꯩ ꯀꯠꯇꯨꯅ ꯏꯀꯥꯏ ꯈꯨꯝꯅꯕ ꯎꯠꯈꯤ꯫ ꯗꯣꯛꯇꯔ ꯏꯂꯥꯡꯕꯝ ꯏꯟꯗꯤꯔꯥ ꯗꯦꯕꯤꯅ ꯏꯕ ꯁꯩꯔꯦꯡ ꯂꯥꯏꯔꯤꯛ ꯑꯃꯁꯨ ꯊꯧꯔꯝ ꯑꯁꯤꯗ ꯐꯣꯡꯈꯤ꯫ ꯂꯣꯏꯅꯅ ꯁ꯭ꯀꯨꯜ ꯑꯁꯤꯒꯤ ꯃꯍꯩꯔꯣꯏ ꯀꯌꯥꯗ ꯁꯔꯇꯤꯐꯤꯀꯦꯠ ꯑꯃꯗꯤ ꯃꯦꯗꯜꯁ ꯄꯤꯗꯨꯅ ꯏꯀꯥꯏ ꯈꯨꯝꯅꯕ ꯎꯠꯈꯤ꯫ ꯄꯥꯡꯊꯣꯛꯂꯤꯕ ꯊꯧꯔꯝ ꯑꯁꯤꯒꯤ ꯃꯇꯥꯡꯗ Meitei Traditional Dance Teaching School and Performing Centreꯒꯤ secretary ꯍꯥꯎꯕꯝ ꯁꯔꯖꯨꯅ ꯍꯥꯏꯈꯤꯕꯗ, ꯃꯩꯇꯩ ꯇ꯭ꯔꯦꯗꯤꯁꯅꯦꯜ ꯗꯥꯟꯁ ꯇꯤꯆꯤꯡ ꯁ꯭ꯀꯨꯜ ꯑꯁꯤꯅ ꯑꯩꯈꯣꯏꯒꯤ ꯑꯣꯏꯕ ꯖꯒꯣꯏ ꯑꯃꯗꯤ ꯀꯜꯆꯔꯕꯨ ꯍꯣꯡꯂꯛꯂꯤꯕ ꯃꯥꯂꯦꯝꯒꯤ ꯌꯥꯋꯣꯜꯗ ꯌꯥꯎꯍꯟꯗꯅ ꯃꯇꯝ ꯀꯌꯥꯒꯤ ꯃꯃꯥꯡꯗꯒꯤ ꯂꯩꯔꯛꯄ ꯆꯠꯅ ꯀꯥꯡꯂꯣꯟ ꯀꯌꯥ ꯑꯁꯤ ꯉꯥꯛꯅ ꯊꯝꯂꯤ ꯑꯃꯗꯤ ꯍꯧꯔꯛꯂꯤꯕ ꯑꯉꯥꯡ ꯀꯌꯥꯗ ꯑꯩꯈꯣꯏꯒꯤ ꯀꯜꯆꯔ ꯑꯃꯗꯤ ꯇ꯭ꯔꯦꯗꯤꯁꯅꯦꯜ ꯉꯥꯛꯅ ꯊꯝꯅꯕ ꯑꯆꯧꯕ ꯊꯧꯗꯥꯡ Meitei Traditional Dance Teaching School and Performing Centre ꯍꯥꯏꯕ ꯋꯥꯐꯝ ꯊꯝꯈꯤ꯫ ꯆꯦꯟꯖꯦꯁ ꯃꯌꯥꯝ ꯑꯃ ꯃꯣꯗꯔꯟ ꯁꯣꯁꯥꯏꯇꯤ ꯂꯥꯛꯄꯒꯤ ꯃꯇꯨꯡ ꯏꯟꯅ there are so much changes, changes ꯌꯥꯝ ꯂꯩꯌꯦ꯫ ꯑꯗꯨꯕꯨ ꯑꯩꯈꯣꯏꯒꯤ ꯇ꯭ꯔꯦꯗꯤꯁꯟꯁꯦ ꯉꯥꯛꯅꯕꯒꯤꯗꯃꯛꯇ ꯑꯩꯈꯣꯏꯅ ꯁꯤꯒꯤ ꯏꯟꯁꯇꯤꯇ꯭ꯌꯨꯁꯟꯁꯦ ꯑꯩꯈꯣꯏꯒꯤ ꯐꯥꯎꯟꯗꯔ ꯏꯂꯝ ꯏꯟꯗꯤꯔꯥ ꯗꯦꯕꯤꯅ ꯁꯤ ꯀꯩꯅꯣ, ꯂꯤꯡꯈꯠꯆꯕ ꯏꯟꯁꯇꯤꯇ꯭ꯌꯨꯁꯟꯅꯤ꯫ ꯑꯩꯈꯣꯏꯒꯤ ꯇ꯭ꯔꯦꯗꯤꯁꯟ, ꯑꯩꯈꯣꯏꯒꯤ ꯀꯜꯆꯔꯗꯨꯕꯨ ꯉꯥꯛꯑꯒ ꯆꯠꯅꯅꯕꯒꯤꯗꯃꯛꯇ, ꯁ꯭ꯄꯦꯁꯦꯜꯂꯤ ꯂꯥꯏ ꯍꯔꯥꯎꯕ ꯍꯥꯏꯕꯁꯦ ꯑꯩꯈꯣꯏꯒꯤ ꯊꯥꯏꯅꯗꯒꯤ ꯑꯩꯈꯣꯏꯅ ꯆꯠꯅꯔꯛꯂꯕ ꯑꯗꯨꯒꯨꯝꯕ ꯑꯩꯈꯣꯏꯒꯤ ꯖꯦꯅꯦꯔꯦꯁꯟ ꯇꯨ ꯖꯦꯅꯦꯔꯦꯁꯟꯗ ꯂꯥꯛꯑꯕ ꯑꯗꯨꯒꯨꯝꯕ ꯀꯩꯅꯣꯅꯤ, ꯀꯩ ꯍꯥꯏꯇꯥꯔꯦ, ꯑꯩꯈꯣꯏ ꯀꯜꯆꯔꯅꯤꯀꯣ꯫ ꯑꯗꯣ ꯁꯤꯒꯤ ꯇ꯭ꯔꯦꯗꯤꯁꯟꯁꯤꯕꯨ ꯉꯥꯛꯑꯒ ꯆꯠꯅꯅꯕꯒꯤꯗꯃꯛꯇ ꯑꯩꯈꯣꯏꯒꯤ ꯐꯥꯎꯟꯗꯔꯁꯤꯅ ꯌꯥꯝꯅ ꯑꯆꯧꯕ ꯊꯧꯗꯥꯡ ꯑꯃ ꯂꯧꯔꯤ꯫ ꯃꯅꯤꯄꯨꯔ ꯑꯦꯊꯂꯦꯇꯤꯛ ꯑꯦꯁꯣꯁꯤꯌꯦꯁꯟꯒꯤ ꯃꯈꯥꯗ ꯀꯛꯆꯤꯡ ꯀꯂꯥꯏ ꯀꯛꯆꯤꯡꯅ ꯁꯤꯟꯗꯨꯅ ꯁ꯭ꯇꯦꯠꯀꯤ ꯊꯥꯛꯀꯤ ꯑꯍꯥꯟꯕ ꯏꯄꯨ ꯇꯔꯦꯠ ꯅꯤꯡꯁꯤꯡ ꯍꯥꯐ ꯃꯔꯥꯊꯣꯟ ꯏꯪ 2025 ꯉꯁꯤ ꯄꯥꯡꯊꯣꯛꯈ꯭ꯔꯦ꯫ ꯊꯧꯔꯝ ꯑꯗꯨ ꯌꯨꯊ ꯑꯦꯐꯤꯌꯔꯁ ꯑꯦꯟ ꯁ꯭ꯄꯣꯔꯠꯁꯀꯤ ꯁꯦꯀ꯭ꯔꯦꯇꯔꯤ ꯅꯥꯎꯔꯦꯝ ꯄ꯭ꯔꯕꯤꯟ IASꯅ ꯒ꯭ꯔꯦꯁ ꯀꯣꯇꯦꯖ ꯑꯦꯀꯥꯗꯃꯤ ꯀꯛꯆꯤꯡꯗꯒꯤ ꯂꯝꯊꯥꯗꯨꯅ ꯊꯨꯝꯈꯣꯡꯃꯥꯡ ꯍꯤꯗꯥꯛꯊꯥ ꯀꯣꯟꯆꯤꯟ ꯆꯤꯡꯒꯣꯜꯗ ꯂꯝꯊꯨꯡꯐꯝ ꯑꯣꯏꯈꯤ꯫ ꯊꯧꯔꯝ ꯑꯗꯨꯗ ꯕꯨꯕꯣꯜ ꯑꯦꯟ ꯂꯩꯔꯦꯜ ꯕ꯭ꯔꯤꯛ ꯐꯤꯜꯒꯤ ꯄ꯭ꯔꯣꯄꯥꯏꯇꯔꯁꯨ ꯑꯣꯏꯔꯤꯕ ꯃꯤꯌꯥꯝꯒꯤ ꯊꯕꯛ ꯇꯧꯔꯤꯕ ꯅꯥꯎꯔꯦꯝ ꯅꯣꯄꯨꯔ ꯌꯥꯎꯅ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫ ꯊꯧꯔꯝ ꯑꯗꯨꯗ ꯅꯨꯄꯤꯒꯤ ꯀꯥꯡꯂꯨꯞꯇ ꯉꯥꯏꯔꯥꯡꯕꯝꯗꯒꯤ ꯇꯥꯌꯦꯟꯖꯝ ꯔꯁꯤꯌꯥ ꯆꯅꯨꯅ ꯑꯍꯥꯟꯕ, ꯌꯥꯏꯔꯤꯄꯣꯛꯇꯒꯤ MK ꯃꯤꯅꯥꯔꯥꯁꯤꯅ ꯑꯅꯤꯁꯨꯕ, ꯋꯥꯡꯒꯣꯏꯗꯒꯤ TH ꯃꯥꯔꯤꯌꯥꯅ ꯑꯍꯨꯝꯁꯨꯕ ꯇꯥꯈꯤ꯫ ꯅꯨꯄꯥꯒꯤ ꯀꯥꯡꯂꯨꯞꯇꯅ ꯕꯥꯁꯤꯈꯣꯡꯗꯒꯤ ꯅꯤꯉꯣꯝꯕꯝ ꯐꯨꯂꯦꯟꯗ꯭ꯔꯣꯅ ꯑꯍꯥꯟꯕ, ꯂꯤꯂꯣꯡꯗꯒꯤ MD ꯁꯍꯤꯗꯨꯔ ꯔꯍꯃꯟꯅ ꯑꯅꯤꯁꯨꯕ, ꯑꯗꯨꯒ ꯌꯥꯏꯔꯤꯄꯣꯛꯇꯒꯤ K ꯁꯣꯃꯣꯔꯖꯤꯠꯅ ꯑꯍꯨꯝꯁꯨꯕ ꯇꯥꯈꯤ꯫ ꯐꯤꯠꯅꯦꯁ ꯁꯤꯇꯤ ꯖꯤꯝ ꯑꯃ ꯉꯁꯤ ꯍꯐꯤꯖ ꯍꯠꯇ ꯅ꯭ꯌꯨ ꯆꯦꯛꯀꯣꯟ ꯔꯣꯗꯇ ꯍꯥꯡꯗꯣꯛꯈ꯭ꯔꯦ꯫ ꯊꯧꯔꯝ ꯑꯁꯤꯗ ꯐꯤꯠꯅꯦꯁ ꯁꯤꯇꯤꯒꯤ ꯐꯥꯎꯟꯗꯔ MD ꯁꯦꯔ ꯈꯥꯟ, SK.coꯒꯤ ꯕꯤꯖꯤꯅꯦꯁ ꯑꯦꯁꯣꯁꯤꯌꯦꯠ ꯁꯀꯤꯜ ꯆꯦꯁꯥꯕꯝ ꯑꯃꯁꯨꯡ ꯐꯤꯠꯅꯦꯁ ꯁꯤꯇꯤꯒꯤ ꯑꯦꯊꯂꯦꯠ ꯚꯤꯖꯟ ꯂꯤꯗꯔ ꯁꯖꯤꯠ ꯆꯦꯁꯥꯕꯝꯁꯨ ꯁꯔꯨꯛ ꯌꯥꯈꯤ꯫ ꯖꯤꯝ ꯑꯁꯤꯗ ꯃꯇꯝꯒ ꯆꯨꯅꯔꯕ ꯈꯨꯠꯁꯨ ꯈꯨꯠꯂꯥꯏꯁꯤꯡ ꯁꯨꯅ ꯊꯝꯂꯦ ꯍꯥꯏꯔꯤ꯫ ꯅꯍꯥꯁꯤꯡꯕꯨ ꯅꯤꯁꯥꯗꯒꯤ ꯂꯥꯞꯊꯣꯛꯍꯟꯗꯨꯅ ꯃꯁꯥ ꯃꯎ ꯐꯅ ꯊꯝꯅꯕ ꯄꯥꯟꯗꯝꯗ ꯖꯤꯝ ꯑꯁꯤ ꯍꯥꯡꯗꯣꯛꯄꯅꯤ ꯍꯥꯏꯔꯤ꯫ ꯑꯦꯗꯤꯁꯅꯦꯜ ꯁꯦꯀ꯭ꯔꯦꯇꯔꯤ ꯐꯤꯁꯔꯤꯁ ꯗꯤꯄꯥꯔꯠꯃꯦꯟꯠ ꯂꯥꯏꯁ꯭ꯔꯝ ꯅꯟꯗꯀꯨꯃꯥꯔꯅ ꯃꯍꯥꯛꯀꯤ ꯑꯄꯣꯛꯄ ꯂꯩꯈꯤꯗ꯭ꯔꯕ ꯂꯥꯏꯁ꯭ꯔꯝ ꯏꯕꯣꯆꯧꯕꯒꯤ ꯃꯤꯡꯗ ꯁ꯭ꯄꯣꯟꯁꯔ ꯇꯧꯗꯨꯅ ꯃꯣꯔꯅꯤꯡ ꯁ꯭ꯇꯥꯔ ꯑꯦꯁꯣꯁꯤꯌꯦꯁꯟ ꯊꯥꯡꯒ ꯈꯨꯟꯖꯦꯝꯅ ꯁꯤꯟꯗꯨꯅ ꯊꯥꯡꯒ ꯈꯨꯟꯖꯦꯝꯗ ꯂꯩꯕ ꯂꯥꯏꯅꯤꯡꯊꯧ ꯂꯝꯄꯥꯛꯇ ꯑꯄꯨꯟꯕ ꯇꯤꯝ 19ꯅ ꯁꯔꯨꯛ ꯌꯥꯗꯨꯅ ꯆꯠꯊꯔꯤꯕ ꯃꯉꯥꯔꯛꯁꯨꯕ ꯁ꯭ꯇꯦꯠ ꯂꯦꯚꯦꯜ ꯂꯦꯠ ꯂꯥꯏꯁ꯭ꯔꯝ ꯏꯕꯣꯆꯧ ꯃꯦꯃꯣꯔꯤꯌꯦꯜ ꯑꯣꯄꯟ ꯀ꯭ꯔꯤꯀꯦꯠ ꯇꯨꯔꯅꯥꯃꯦꯟꯠ ꯏꯪ 2025ꯒꯤ ꯋꯤꯅꯔ MSA legend Thangjing ꯈꯨꯟꯖꯦꯝꯅ ꯑꯣꯏꯈ꯭ꯔꯦ꯫ ꯆꯠꯊꯔꯛꯈꯤꯕ ꯇꯨꯔꯅꯥꯃꯦꯟꯠ ꯑꯁꯤꯒꯤ ꯉꯁꯤ ꯐꯥꯏꯅꯦꯜ ꯃꯦꯆꯀꯤ ꯁꯥꯟꯅꯈꯤꯕ ꯁꯤꯛꯁꯔ ꯁ꯭ꯀ꯭ꯋꯥꯗ ꯑꯃꯗꯤ MSA ꯑꯅꯤꯒꯤ ꯃꯦꯆꯇ MSA ꯂꯦꯖꯦꯟꯅ ꯋꯤꯀꯦꯠ 2ꯗ ꯋꯤꯅꯔ ꯑꯣꯏꯈꯤꯕꯅꯤ꯫ ꯄꯥꯡꯊꯣꯛꯈꯤꯕ ꯐꯥꯏꯅꯦꯜ ꯃꯦꯆꯀꯤ ꯀ꯭ꯂꯣꯖꯤꯡ ꯁꯦꯔꯦꯃꯅꯤꯒꯤ ꯊꯧꯔꯝꯗ ꯊꯥꯡꯒ ACꯒꯤ MLA ꯇꯣꯡꯕꯝ ꯔꯕꯤꯟꯗ꯭ꯔꯣ, ꯇꯨꯔꯅꯥꯃꯦꯟꯠ ꯑꯁꯤꯕꯨ ꯁ꯭ꯄꯣꯟꯁꯔ ꯇꯧꯔꯤꯕ ꯑꯦꯗꯤꯁꯅꯦꯜ ꯁꯦꯀ꯭ꯔꯦꯇꯔꯤ ꯐꯤꯁꯔꯤꯁ ꯗꯤꯄꯥꯔꯠꯃꯦꯟꯠ ꯂꯥꯏꯁ꯭ꯔꯝ ꯅꯟꯗꯀꯨꯃꯥꯔ ꯑꯃꯗꯤ ꯑꯇꯩ ꯃꯅꯤꯄꯨꯔꯒꯤ ꯃꯁꯛ ꯅꯥꯏꯔꯕ ꯃꯤꯑꯣꯏ ꯀꯌꯥꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯁꯤꯛꯁꯔ ꯁ꯭ꯀ꯭ꯋꯥꯗꯅ ꯑꯍꯥꯟꯕ ꯕꯦꯇꯤꯡ ꯇꯧꯈꯤꯕꯗ ꯑꯣꯚꯔ 14ꯒ ꯕꯣꯜ 1ꯗ ꯋꯤꯀꯦꯠ ꯋꯤꯀꯦꯠ ꯂꯣꯏꯅ ꯇꯨꯔꯒ ꯔꯟ 107 ꯂꯧꯈꯤ꯫ ꯃꯁꯤꯒꯤ ꯄꯥꯎꯈꯨꯝꯗ MSA ꯂꯦꯖꯦꯟꯅ ꯑꯅꯤꯁꯨꯕ ꯕꯦꯇꯤꯡ ꯇꯧꯈꯤꯕꯗ ꯑꯣꯚꯔ 14ꯒ ꯕꯣꯜ 5ꯗ ꯋꯤꯀꯦꯠ ꯅꯤꯄꯥꯟ ꯇꯨꯔꯒ ꯔꯟ 108 ꯂꯧꯗꯨꯅ ꯇꯨꯔꯅꯥꯃꯦꯟꯠ ꯑꯁꯤꯒꯤ ꯋꯤꯅꯔ MSA ꯂꯦꯖꯦꯟꯅ ꯑꯣꯏꯈꯤꯕꯅꯤ꯫ MSA ꯂꯦꯖꯦꯟꯒꯤ L Ronald ꯃꯩꯇꯩꯅ ꯔꯟ 69 ꯂꯧꯗꯨꯅ ꯃꯦꯟ ꯑꯣꯐ the match ꯇꯥꯈꯤ꯫ ꯋꯤꯅꯔ ꯑꯣꯏꯈ꯭ꯔꯕ ꯇꯤꯝ ꯑꯃꯗꯤ ꯔꯅꯔ ꯇꯤꯝꯁꯤꯡꯗ ꯉꯁꯤꯒꯤ ꯊꯧꯔꯝ ꯃꯄꯨꯁꯤꯡꯅ ꯇ꯭ꯔꯣꯐꯤ ꯑꯃꯗꯤ ꯀꯦꯁ ꯄ꯭ꯔꯥꯏꯖꯁꯤꯡ ꯄꯤꯗꯨꯅ ꯄꯨꯛꯅꯤꯡ ꯊꯧꯒꯠꯈꯤ꯫ MLA T ꯔꯣꯕꯤꯟꯗ꯭ꯔꯅ ꯃꯅꯤꯄꯨꯔ ꯑꯁꯤ ꯄꯥꯋꯔ ꯍꯥꯎꯁ ꯑꯣꯐ the ꯁ꯭ꯄꯣꯔꯠꯅꯤ ꯍꯥꯏꯔꯕꯁꯨ ꯀ꯭ꯔꯤꯀꯦꯠ ꯃꯁꯥꯟꯅꯒꯤ ꯄ꯭ꯂꯦꯌꯔꯗꯤ ꯀꯌꯥ ꯂꯩꯇꯕꯒꯨꯝ ꯇꯧꯏ꯫ ꯑꯗꯨꯕꯨ ꯊꯦꯡꯂꯕꯁꯨ ꯊꯦꯡꯅ ꯍꯧꯖꯤꯛꯇꯤ ꯃꯁꯥꯟꯅ ꯑꯁꯤꯒꯤ ꯁꯥꯟꯅꯔꯣꯏ ꯀꯌꯥ ꯊꯣꯔꯛꯄꯅ ꯁ꯭ꯇꯦꯠ ꯑꯁꯤꯒꯤ ꯆꯥꯎꯊꯣꯛꯆꯅꯤꯡꯉꯥꯏꯅꯤ꯫ ꯃꯁꯥꯟꯅ ꯑꯁꯤꯒꯤ ꯑꯣꯏꯅꯁꯨ ꯅꯦꯁꯅꯦꯜ ꯑꯃꯗꯤ ꯏꯟꯇꯔꯅꯦꯁꯅꯦꯜ ꯊꯥꯛꯀꯤ ꯁꯥꯟꯅꯔꯣꯏ ꯀꯌꯥ ꯁꯣꯏꯗꯅ ꯊꯣꯛꯂꯛꯈꯤꯒꯅꯤ ꯍꯥꯏꯕꯒꯤ ꯊꯥꯖꯕ ꯆꯥꯎꯅ ꯂꯩ꯫ ꯃꯍꯥꯛꯀꯤ ꯀꯦꯟꯗ꯭ꯔꯗ ꯗꯦꯕꯂꯞꯃꯦꯟꯠꯀꯤ ꯃꯇꯥꯡꯗ ꯄꯜꯂꯗꯨꯅ ꯊꯥꯡꯒ ꯀꯦꯟꯗ꯭ꯔꯗ ꯁꯥꯟꯅꯕꯨꯡ ꯂꯩꯔꯕꯁꯨ ꯃꯇꯤꯛ ꯆꯥꯕ ꯁꯥꯟꯅꯕꯨꯡꯗꯤ ꯃꯁꯤꯡ ꯌꯥꯝꯅ ꯋꯥꯠꯂꯤ꯫ ꯑꯗꯨꯕꯨ ꯃꯤꯌꯥꯝꯒꯤ ꯑꯄꯥꯝꯕꯒꯤ ꯃꯇꯨꯡ ꯏꯟꯅ ꯁꯦꯝꯒꯠꯅꯕꯒꯤ ꯋꯥꯈꯜꯂꯣꯟꯗꯤ ꯃꯍꯥꯛꯀꯤ ꯑꯣꯏꯅꯁꯨ ꯂꯩ꯫ ꯊꯥꯡꯒ ꯈꯨꯟꯖꯦꯝꯒꯤ ꯁꯥꯟꯅꯕꯨꯡ ꯑꯁꯤ ꯁꯦꯝꯒꯠꯅꯕꯒꯤ ꯋꯥꯐꯝ ꯂꯥꯛꯂꯕꯗꯤ ꯃꯍꯥꯛꯀꯤ ꯑꯉꯝꯕ ꯊꯥꯛꯇ ꯁꯦꯝꯒꯠꯆꯒꯦ ꯍꯥꯏꯈꯤ꯫ ꯍꯟꯗꯛ ꯂꯥꯛꯀꯗꯧꯔꯤꯕ 2026ꯀꯤ ꯖꯅꯋꯥꯔꯤ ꯊꯥꯗ ꯃꯅꯤꯄꯨꯔꯒꯤ ꯇꯤꯝꯒ ꯕꯤꯍꯥꯔꯒꯤ ꯇꯤꯝꯒ ꯉꯁꯥꯏꯒꯤ ꯁꯤꯗꯩꯁꯤꯗ ꯑꯩꯈꯣꯏ ꯐꯥꯏꯅꯦꯜ ꯃꯦꯆ ꯑꯃ ꯁꯥꯟꯅꯒꯅꯤ꯫ ꯍꯥꯏꯔꯤꯕ ꯐꯥꯏꯅꯦꯜ ꯃꯦꯆ ꯑꯁꯤ ꯁꯥꯟꯅꯔꯛꯄꯁꯤ ꯑꯩꯈꯣꯏ ꯄ꯭ꯔꯖꯥ ꯑꯩꯈꯣꯏ ꯃꯌꯥꯝꯅ ꯈꯧꯔꯥꯡꯅ ꯉꯥꯏꯗꯨꯅ ꯂꯩꯔꯤ꯫ ꯑꯗꯨꯅ ꯃꯦꯆ ꯑꯁꯤꯗ ꯑꯩꯈꯣꯏꯒꯤ ꯃꯅꯤꯄꯨꯔꯒꯤ ꯇꯤꯝꯅꯁꯨ ꯍꯦꯟꯅ ꯃꯥꯏ ꯄꯥꯛꯄ ꯑꯣꯏꯔꯛꯁꯅꯨ ꯍꯥꯏꯅꯁꯨ ꯑꯩꯈꯣꯏꯅ ꯏꯁꯣꯔ ꯃꯐꯝꯗ ꯑꯩꯈꯣꯏ ꯄꯨꯟꯅ ꯇꯧꯃꯤꯟꯅꯁꯤ꯫ ꯑꯗꯨꯒ ꯈꯨꯟꯖꯦꯝ ꯒ꯭ꯔꯥꯎꯟꯁꯤ ꯁꯥꯟꯅ ꯈꯣꯠꯅꯕꯗ ꯈꯤꯇꯪ ꯒ꯭ꯔꯥꯎꯟꯁꯤꯒꯤ ꯃꯊꯛꯇ ꯐꯣꯂꯤꯡ ꯂꯦꯚꯦꯜ ꯈꯔ ꯍꯥꯞꯅꯤꯡꯕ ꯂꯩꯕ, ꯍꯥꯟꯅ ꯑꯩꯈꯣꯏ ꯂꯩꯔꯝꯕ ꯐ꯭ꯂꯠ ꯂꯥꯏꯇꯤꯡ ꯁꯤꯁꯇꯦꯝꯁꯤꯡ ꯑꯁꯤ ꯈꯤꯇꯪ ꯁꯣꯏꯕ ꯈꯣꯠꯄ ꯂꯩꯕ, at any time from the club side, from anybody from Lairam, if anybody, if any help from my side, I'm always there ꯍꯥꯏꯕꯁꯤ ꯑꯩꯍꯥꯛ ꯀ꯭ꯂꯕꯀꯤ ꯃꯊꯪ ꯊꯝꯖꯔꯝꯒꯦ꯫ ꯇꯨꯡꯗ ꯊꯥꯡꯒ ꯈꯨꯟꯖꯦꯝ ꯆꯤꯡꯊꯛꯇ Additional Secretary Fisheries Department, Government of Manipur, ꯂꯥꯏꯁ꯭ꯔꯝ ꯅꯟꯗꯀꯨꯃꯥꯔꯅ ꯅꯧꯅ ꯁꯥꯕ ꯂꯥꯏꯕ꯭ꯔꯦꯔꯤꯒꯤ ꯕꯤꯜꯗꯤꯡ ꯑꯃꯁꯨ ꯅꯟꯗꯀꯨꯃꯥꯔꯒꯤ ꯑꯄꯣꯛꯄꯤꯅ ꯍꯧꯅꯕꯤ ꯃꯇꯨꯡ ꯏꯟꯅ ꯁꯪꯒꯥꯗꯨꯅ MSA club ꯊꯥꯡꯒ ꯈꯨꯟꯖꯦꯝꯗ ꯈꯨꯠꯁꯤꯟꯅꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ IDPꯁꯤꯡꯗꯤ ꯌꯨꯝꯗ ꯍꯟꯅꯤꯡꯂꯦ, ꯃꯔꯛꯇ ꯂꯩꯕ ꯑꯩꯈꯣꯏꯅ ꯃꯈꯥ ꯇꯥꯅ ꯈꯠꯅꯅꯕ ꯁꯤꯜꯂꯤꯕꯁꯤ ꯀꯔꯤꯒꯤꯅꯣ ꯍꯥꯏꯅ ꯁꯤꯡꯖꯃꯩ ꯀꯦꯟꯗ꯭ꯔꯒꯤ MLA ꯋꯥꯏ ꯈꯦꯝꯆꯥꯅ ꯍꯪꯂꯤ꯫ ꯂꯥꯟꯖꯦꯟꯅꯔꯤꯕ IDPꯁꯤꯡꯒꯤ ꯑꯋꯥꯕ ꯌꯦꯡꯕꯤꯔꯒ ꯆꯍꯤ ꯂꯣꯏꯕ ꯑꯃꯁꯨꯡ ꯑꯅꯧꯕ ꯆꯍꯤꯒꯤ ꯊꯧꯔꯝ ꯆꯥꯎꯅ ꯄꯥꯡꯊꯣꯛꯄꯤꯗꯅꯕ ꯏꯔꯝꯗꯝ ꯀꯟꯕ ꯂꯨꯞ ꯏꯀꯜꯅ ꯍꯥꯏꯔꯤ꯫ ꯑꯃꯗꯤ ꯀꯥꯡꯄꯣꯛꯄꯤ ꯑꯃꯗꯤ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯑꯦꯀꯔ 600 ꯂꯣꯝꯗ ꯊꯥꯔꯝꯕ ꯄꯣꯄꯤ ꯁꯦꯀ꯭ꯌꯨꯔꯤꯇꯤꯅ ꯃꯥꯡꯍꯟꯈ꯭ꯔꯦ꯫ ꯍꯧꯖꯤꯛ ꯐꯥꯎꯕꯒꯤ ꯑꯣꯏꯅ ISTVꯅ ꯁꯟꯗꯣꯛꯆꯕ ꯃꯅꯤꯄꯨꯔꯤ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫